ꯏꯁꯣꯔꯅ ꯃꯤꯑꯣꯏꯕꯕꯨ ꯑꯁꯨꯛꯀꯤ ꯃꯇꯤꯛ ꯅꯨꯡꯁꯤꯕꯤꯔꯦ꯫ ꯃꯤꯑꯣꯏꯕꯕꯨ ꯄꯥꯞꯇꯒꯤ ꯀꯟꯕꯤꯅꯕ ꯃꯄꯥꯔꯤꯒꯤ ꯁꯛꯇꯝ ꯇꯥꯏꯕꯪꯗ ꯑꯕꯇꯥꯔ ꯇꯧꯕꯤꯔꯒꯦ ꯂꯦꯞꯂꯦ꯫ ꯑꯁꯨꯝꯅ ꯙꯔꯃ ꯆꯦꯜꯂꯕꯤ ꯃꯥꯔꯤꯌꯝꯒꯤ ꯃꯐꯝꯗ ꯄꯥꯎꯇꯥꯛ ꯄꯤꯅꯕ ꯏꯕꯨꯡꯉꯣꯒꯤ ꯄꯥꯎꯈꯣꯜꯂꯣꯏ ꯁꯔꯒꯗꯨꯠ ꯒꯥꯕ꯭ꯔꯤꯌꯦꯜꯕꯨ ꯏꯕꯦꯝꯃ ꯃꯥꯔꯤꯌꯝꯒꯤ ꯃꯐꯝꯗ ꯊꯥꯔꯛꯂꯦ꯫ ꯌꯥꯏꯐꯧ, ꯊꯧꯖꯥꯜ ꯐꯪꯂꯕꯤ ꯏꯕꯦꯝꯃ, ꯄ꯭ꯔꯚꯨꯅ ꯅꯪꯕꯨ ꯂꯣꯏꯅꯔꯤ꯫ ꯀꯤꯒꯅꯨ ꯃꯥꯔꯤꯌꯝ, ꯃꯔꯝꯗꯤ ꯅꯍꯥꯛꯇꯤ ꯏꯁꯣꯔꯒꯤ ꯃꯐꯝꯗꯒꯤ ꯊꯧꯖꯥꯜ ꯐꯪꯖꯔꯦ꯫ ꯌꯦꯡꯉꯨ, ꯅꯍꯥꯛ ꯃꯤꯔꯣꯜꯗꯨꯅ ꯅꯄꯥꯔꯤ ꯑꯃ ꯐꯪꯖꯒꯅꯤ꯫ ꯏꯕꯨꯡꯉꯣꯒꯤ ꯃꯃꯤꯡ ꯖꯤꯁꯨ ꯊꯣꯟꯒꯅꯤ꯫ ꯏꯕꯨꯡꯉꯣ ꯃꯍꯥꯛꯇꯤ ꯃꯇꯤꯛ ꯆꯥꯎꯒꯅꯤ꯫ ꯏꯍꯦꯟ ꯍꯦꯟꯕ ꯑꯗꯨꯒꯤ ꯃꯄꯥꯔꯤ ꯀꯧꯒꯅꯤ꯫ ꯑꯗꯨꯒ ꯄ꯭ꯔꯚꯨ ꯏꯁꯣꯔꯅ ꯏꯕꯨꯡꯉꯣꯗ ꯄꯟꯊꯧ ꯗꯥꯌꯨꯠꯀꯤ ꯐꯝꯕꯥꯜ ꯄꯤꯕꯤꯒꯅꯤ꯫ ꯂꯣꯏꯅꯅ ꯏꯕꯨꯡꯉꯣꯅ ꯖꯥꯀꯣꯕꯀꯤ ꯏꯃꯨꯡꯒꯤ ꯃꯊꯛꯇ ꯂꯣꯝꯕ ꯅꯥꯏꯗꯅ ꯄꯥꯟꯒꯅꯤ꯫ ꯑꯗꯨꯒ ꯏꯕꯨꯡꯉꯣꯒꯤ ꯂꯩꯕꯥꯛ ꯑꯗꯣ ꯂꯣꯏꯕ ꯅꯥꯏꯔꯔꯣꯏ꯫ ꯑꯗꯨꯕꯨ ꯍꯦ ꯁꯔꯒꯗꯨꯠ ꯑꯊꯣꯏꯕ, ꯑꯩꯍꯥꯛꯇꯤ ꯅꯨꯄꯥꯒ ꯈꯪꯅꯗꯕꯤ ꯑꯣꯏꯕꯅꯤꯅ ꯃꯗꯨ ꯀꯔꯝꯅ ꯑꯣꯏꯒꯗꯒꯦ? ꯄꯕꯤꯇ꯭ꯔ ꯑꯥꯠꯃꯥ ꯅꯉꯣꯟꯗ ꯀꯣꯟꯊꯕꯤꯔꯛꯀꯅꯤ, ꯑꯗꯨꯒ ꯏꯍꯦꯟ ꯍꯦꯟꯕꯗꯨꯒꯤ ꯃꯇꯤꯛꯅ ꯅꯉꯣꯟꯗ ꯂꯣꯝꯁꯤꯟꯕꯤꯔꯒꯅꯤ꯫ ꯃꯔꯝ ꯑꯗꯨꯅꯁꯨ ꯄꯣꯛꯀꯗꯕ ꯑꯁꯦꯡꯕꯗꯣ ꯏꯁꯣꯔꯒꯤ ꯃꯄꯥꯔꯤ ꯀꯧꯒꯅꯤ꯫ ꯌꯦꯡꯉꯨ, ꯅꯍꯥꯛꯀꯤ ꯁꯥꯒꯩ ꯏꯂꯤꯁꯥꯕꯦꯠꯅꯁꯨ ꯑꯍꯜꯒꯤ ꯃꯇꯝ ꯑꯣꯏꯔꯕꯗ ꯃꯄꯥꯔꯤ ꯑꯃ ꯃꯤꯔꯣꯜꯂꯤ꯫ ꯆꯥꯕꯣꯛꯇꯕꯤ ꯍꯥꯏꯔꯝꯕ ꯃꯍꯥꯛ ꯍꯧꯖꯤꯛ ꯊꯥ 6 ꯁꯨꯔꯦ꯫ ꯃꯔꯝꯗꯤ ꯏꯁꯣꯔꯒꯤ ꯋꯥꯍꯩ ꯈꯨꯗꯤꯡ ꯃꯇꯤꯛ ꯂꯩꯇꯕ ꯑꯣꯏꯔꯣꯏ꯫ ꯑꯗꯨꯗꯤ ꯌꯦꯡꯕꯤꯌꯨ, ꯄ꯭ꯔꯚꯨꯒꯤ ꯃꯅꯥꯏ ꯅꯨꯄꯤꯕꯨ ꯏꯕꯨꯡꯉꯣꯒꯤ ꯌꯥꯊꯪ ꯃꯇꯨꯡ ꯏꯟꯅ ꯑꯩꯉꯣꯟꯗ ꯊꯣꯛꯄ ꯑꯣꯏꯁꯅꯨ꯫ ꯍꯦ ꯗꯥꯌꯨꯠꯀꯤ ꯃꯆꯥ ꯖꯣꯁꯦꯐ, ꯅꯁꯥꯕꯤ ꯃꯥꯔꯤꯌꯝꯕꯨ ꯂꯧꯕ ꯀꯤꯒꯅꯨ, ꯃꯔꯝꯗꯤ ꯅꯁꯥꯕꯤꯒꯤ ꯄꯤꯕꯨꯛꯅꯨꯡꯗ ꯃꯤꯔꯣꯜꯂꯤꯕ ꯑꯉꯥꯡ ꯑꯗꯨ ꯊꯋꯥꯏ ꯑꯁꯦꯡꯕꯗꯒꯤ ꯃꯍꯥꯛꯅ ꯃꯄꯥꯔꯤ ꯑꯃ ꯐꯪꯒꯅꯤ, ꯑꯗꯨꯒ ꯅꯍꯥꯛꯅ ꯃꯍꯥꯛꯀꯤ ꯀꯣꯂꯣꯏ ꯖꯤꯁꯨ ꯊꯣꯟꯒꯅꯤ, ꯃꯔꯝꯗꯤ ꯏꯕꯨꯡꯉꯣꯅ ꯃꯍꯥꯛꯀꯤ ꯃꯤꯁꯤꯡꯕꯨ ꯃꯈꯣꯏꯒꯤ ꯄꯥꯞꯇꯒꯤ ꯀꯟꯕꯤꯒꯅꯤ꯫ ꯄ꯭ꯔꯚꯨꯅ ꯋꯥ ꯇꯥꯛꯊꯣꯛꯄꯁꯤꯡꯕꯨ ꯍꯥꯏꯍꯟꯈꯤꯕ ꯋꯥꯗꯣ ꯊꯨꯡꯅꯕꯒꯤꯗꯃꯛ ꯄꯨꯝꯅꯃꯛ ꯑꯁꯤ ꯊꯣꯛꯂꯔꯦ꯫ ꯃꯗꯨꯗꯤ ꯌꯦꯡꯉꯨ, ꯂꯩꯁꯥꯕꯤ ꯑꯁꯦꯡꯕꯤ ꯑꯗꯨꯅ ꯃꯤꯔꯣꯜꯗꯨꯅ ꯃꯄꯥꯔꯤ ꯑꯃ ꯄꯣꯛꯀꯅꯤ꯫ ꯃꯈꯣꯏꯅ ꯏꯕꯨꯡꯉꯣꯒꯤ ꯀꯣꯂꯣꯏ ꯏꯃꯥꯅꯨꯑꯦꯜ ꯀꯧꯒꯅꯤ꯫ ꯑꯣ, ꯄ꯭ꯔꯚꯨ, ꯅꯅꯥꯏ ꯑꯩꯍꯥꯛ ꯚꯥꯞ ꯇꯥꯖꯔꯦ꯫ ꯄ꯭ꯔꯚꯨꯒꯤ ꯌꯥꯊꯪ ꯃꯇꯨꯡ ꯏꯟꯅ ꯑꯩ ꯇꯧꯖꯒꯦ꯫ ꯊꯥꯒꯠꯆꯔꯤ ꯄ꯭ꯔꯚꯨ, ꯊꯥꯒꯠꯆꯔꯤ ꯄ꯭ꯔꯚꯨ, ꯊꯥꯒꯠꯆꯔꯤ꯫ ꯇꯥꯎ, ꯇꯥꯎ, ꯅꯒꯔꯤꯒꯤ ꯄ꯭ꯔꯖꯥꯁꯤꯡ! ꯇꯥꯏꯕꯪꯄꯥꯟ ꯄꯨꯝꯅꯃꯛꯀꯤ ꯃꯤꯀꯣꯛ ꯊꯤꯌꯨ ꯍꯥꯏꯅ ꯑꯒꯁꯇꯁ ꯀꯩꯁꯥꯔꯗꯒꯤ ꯌꯥꯊꯪ ꯂꯥꯛꯂꯤ꯫ ꯃꯔꯝ ꯑꯁꯤꯅ ꯅꯈꯣꯏꯅ ꯅꯪꯒꯤ ꯅꯪꯒꯤ ꯈꯨꯡꯒꯪꯗ ꯆꯠꯇꯨꯅ ꯃꯤꯡ ꯏꯗꯨꯅ ꯄꯥꯎꯆꯦ ꯂꯥꯛꯂꯤ꯫ ꯀꯔꯤ ꯇꯥꯛꯄꯤꯒꯗꯕ? ꯑꯩꯈꯣꯏ ꯖꯤꯍꯨꯗꯤ ꯃꯤꯀꯣꯛ ꯊꯤꯕ ꯌꯥꯎꯅꯕ ꯅꯥꯖꯔꯦꯠꯇꯒꯤ ꯂꯥꯛꯆꯕꯅꯤ꯫ ꯉꯁꯤ ꯑꯍꯤꯡ ꯑꯁꯤꯗꯗꯤ ꯃꯐꯝ ꯑꯁꯤꯗ ꯊꯨꯡꯖꯒꯦ꯫ ꯑꯗꯨꯒꯤ ꯑꯣꯏꯔꯕꯗꯤ ꯑꯩꯒꯤ ꯌꯨꯝꯁꯤꯗꯗꯤ ꯃꯤ ꯌꯥꯝꯅ ꯊꯨꯡꯈꯤꯕꯅ ꯀꯥ ꯂꯩꯇꯔꯦ꯫ ꯑꯇꯣꯞꯄ ꯑꯃ ꯊꯤꯕꯤꯔꯨꯔꯣ꯫ ꯀꯅꯥꯅꯣ? ꯀꯔꯤꯒꯤꯅꯣ ꯑꯊꯦꯡꯕ ꯑꯍꯤꯡ ꯑꯁꯤꯗ? ꯑꯩꯈꯣꯏ ꯖꯤꯍꯨꯗꯤ ꯃꯤꯀꯣꯛ ꯊꯤꯕꯒꯤꯗꯃꯛ ꯂꯥꯛꯆꯕꯅꯤ꯫ ꯑꯩꯒꯤ ꯅꯨꯄꯤ ꯃꯔꯤꯌꯝ ꯑꯁꯤ ꯑꯉꯥꯡ ꯎꯅꯕꯒꯤ ꯄꯨꯡꯐꯝ ꯑꯣꯏꯔꯛꯄꯁꯤꯗ ꯌꯥꯝꯅ ꯋꯥꯔꯦ꯫ ꯌꯨꯝ ꯑꯁꯤꯗ ꯊꯨꯡꯐꯝ ꯃꯁꯤ ꯑꯃꯠꯇꯗꯤ ꯄꯤꯕꯤꯌꯨ꯫ ꯑꯗꯨꯕꯨ ꯑꯩꯒꯤ ꯌꯨꯝ ꯑꯁꯤꯗꯗꯤ ꯅꯨꯡꯉꯥꯏꯔꯔꯣꯏ꯫ ꯑꯇꯣꯞꯄ ꯑꯃ ꯊꯤꯕꯤꯌꯨ꯫ ꯑꯣ, ꯏꯪꯂꯕ ꯑꯍꯤꯡ ꯑꯁꯤꯗ ꯀꯔꯤꯅꯣ ꯑꯩꯅ ꯇꯧꯒꯗꯕ? ꯀꯅꯥꯅꯁꯨ ꯑꯩꯕꯨ ꯊꯨꯡꯐꯝ ꯄꯤꯕꯤꯗ꯭ꯔꯦ꯫ ꯃꯔꯤꯌꯥ, ꯃꯥꯡꯗ ꯎꯔꯤꯕ ꯁꯥ ꯊꯥꯅꯕ ꯈꯨꯗꯦꯡ ꯑꯁꯤꯗ ꯍꯦꯛꯇ ꯄꯣꯊꯥꯔꯨꯔꯁꯤ, ꯍꯦꯛꯇ ꯄꯣꯊꯥꯔꯨꯔꯁꯤ, ꯍꯦꯛꯇ ꯄꯣꯊꯥꯔꯨꯔꯁꯤ꯫ ꯀꯤꯒꯅꯨ ꯌꯥꯎꯁꯦꯡꯕꯁꯤꯡ, ꯌꯦꯡꯉꯨ, ꯃꯤꯄꯨꯝ ꯈꯨꯗꯤꯡꯃꯛꯀꯤ ꯑꯣꯏꯒꯗꯕ ꯌꯥꯝꯅ ꯐꯔꯕ ꯄꯥꯎꯖꯦꯜ ꯑꯃ ꯑꯩꯅ ꯅꯈꯣꯏꯗ ꯄꯨꯕꯤꯔꯛꯂꯤ꯫ ꯃꯔꯝꯗꯤ ꯉꯁꯤ ꯗꯥꯌꯨꯠꯀꯤ ꯁꯍꯔꯗ ꯅꯈꯣꯏꯒꯤꯗꯃꯛ ꯀꯟꯕꯤꯕ ꯃꯄꯨ ꯄꯣꯛꯂꯦ꯫ ꯏꯕꯨꯡꯉꯣ ꯃꯍꯥꯛꯇꯤ ꯈ꯭ꯔꯤꯁꯇ ꯄ꯭ꯔꯚꯨꯅꯤ꯫ ꯅꯈꯣꯏꯅ ꯐꯤꯅ ꯌꯣꯝꯕ ꯑꯉꯥꯡ ꯑꯃ ꯁꯥ ꯊꯥꯛꯅꯕ ꯈꯨꯗꯦꯡꯗ ꯂꯩꯔꯝꯕ ꯐꯪꯒꯅꯤ꯫ ꯃꯌꯥꯝ ꯄꯨꯝꯅꯃꯛ, ꯑꯩꯈꯣꯏ ꯍꯧꯖꯤꯛ ꯕꯦꯊꯂꯦꯝ ꯇꯥꯟꯅ ꯆꯠꯇꯨꯅ ꯏꯁꯣꯔꯅ ꯈꯪꯍꯟꯕꯤꯈꯤꯕ ꯊꯣꯛꯂꯤꯕ ꯋꯥ ꯑꯗꯨ ꯌꯦꯡꯂꯨꯔꯁꯤ꯫ ꯈꯨꯔꯨꯝꯖꯔꯤ ꯅꯤꯡꯊꯧ, ꯅꯅꯥꯏ ꯑꯩꯈꯣꯏ ꯂꯥꯛꯆꯔꯤ꯫ ꯅꯈꯣꯏ ꯀꯗꯥꯏ ꯀꯗꯥꯏꯗꯒꯤ ꯂꯥꯛꯄꯅꯣ? ꯅꯅꯥꯏ ꯑꯩꯈꯣꯏ ꯅꯣꯡꯄꯣꯛꯂꯣꯝꯗꯒꯤ ꯂꯥꯛꯆꯕꯅꯤ꯫ ꯀꯔꯤ ꯍꯥꯏꯅꯤꯡꯕ ꯂꯩꯕꯒꯦ? ꯍꯥꯏꯌꯨꯗꯅ ꯇꯥꯁꯤ꯫ ꯏꯅꯤꯡꯊꯧ, ꯑꯩꯈꯣꯏꯅ ꯖꯤꯍꯨꯗꯤꯁꯤꯡꯒꯤ ꯅꯤꯡꯊꯧ ꯄꯣꯛꯏ ꯍꯥꯏꯕ ꯈꯨꯗꯝ ꯐꯪꯖꯔꯤ꯫ ꯅꯣꯡꯄꯣꯛꯂꯣꯝꯗ ꯏꯕꯨꯡꯉꯣ ꯃꯍꯥꯛꯀꯤ ꯊꯋꯥꯟꯃꯤꯆꯥꯛ ꯑꯗꯨ ꯎꯔꯦ꯫ ꯃꯔꯝ ꯑꯁꯤꯒꯤꯗꯃꯛ ꯏꯕꯨꯡꯉꯣꯕꯨ ꯈꯨꯔꯨꯝꯖꯒꯦ ꯂꯥꯛꯆꯕꯅꯤ꯫ ꯑꯣ, ꯖꯤꯍꯨꯗꯤꯁꯤꯡꯒꯤ ꯅꯤꯡꯊꯧ ꯄꯣꯛꯂꯕ꯫ ꯑꯗꯨꯗꯤ ꯅꯈꯣꯏ ꯄꯣꯊꯥꯖꯔꯨꯔꯣ꯫ ꯃꯇꯝ ꯆꯥꯅ ꯅꯈꯣꯏꯕꯨ ꯀꯧꯔꯛꯀꯅꯤ꯫ ꯐꯒꯅꯤ, ꯅꯤꯡꯊꯧ꯫ ꯀꯅꯥ ꯀꯅꯥ ꯂꯩ? ꯇꯥꯎ, ꯅꯈꯣꯏꯅ ꯑꯊꯣꯏꯕ ꯄꯨꯔꯣꯍꯤꯠꯁꯤꯡ ꯑꯃꯗꯤ ꯁꯥꯁꯇ꯭ꯔꯒꯤ ꯑꯣꯖꯥꯁꯤꯡꯕꯨ ꯀꯧꯔꯛꯎ꯫ ꯐꯒꯅꯤ, ꯅꯤꯡꯊꯧ꯫ ꯈꯨꯔꯨꯝꯖꯔꯤ ꯏꯅꯤꯡꯊꯧ, ꯅꯅꯥꯏ ꯑꯩꯈꯣꯏ ꯂꯥꯛꯆꯔꯦ꯫ ꯁꯅꯥ ꯌꯥꯊꯪ ꯇꯥꯛꯄꯤꯌꯨ꯫ ꯇꯥꯎ, ꯂꯩꯕꯥꯛꯀꯤ ꯑꯈꯪ ꯑꯍꯩꯁꯤꯡ, ꯅꯈꯣꯏꯅ ꯁꯥꯁꯇ꯭ꯔꯒꯤ ꯃꯇꯨꯡ ꯏꯟꯅ ꯖꯤꯍꯨꯗꯤꯁꯤꯡꯒꯤ ꯅꯤꯡꯊꯧ ꯑꯗꯣ ꯀꯗꯥꯏꯗ ꯄꯣꯛꯀꯅꯤ ꯍꯥꯏꯕꯗꯨ ꯁꯥꯁꯇ꯭ꯔ ꯐꯥꯛꯇꯨꯅ ꯌꯦꯡꯉꯨ꯫ ꯏꯅꯤꯡꯊꯧ ꯏꯕꯨꯡꯉꯣ, ꯖꯤꯍꯨꯗꯤꯌꯥꯒꯤ ꯕꯦꯊꯂꯦꯍꯦꯝꯗꯅꯤ꯫ ꯃꯔꯝꯗꯤ ꯏꯁ꯭ꯋꯔꯒꯤ ꯋꯥ ꯇꯥꯛꯊꯣꯛꯄ ꯃꯤꯅ ꯑꯁꯨꯝꯅ ꯏꯈ꯭ꯔꯕꯅꯤ, ꯃꯗꯨꯗꯤ, ꯍꯦ ꯖꯤꯍꯨꯗꯥ ꯂꯩꯄꯥꯛꯀꯤ ꯕꯦꯊꯂꯦꯍꯦꯝ, ꯅꯪꯗꯤ ꯖꯤꯍꯨꯗꯥꯒꯤ ꯅꯤꯡꯊꯧ ꯃꯆꯥꯁꯤꯡꯒꯤ ꯃꯔꯛꯇ ꯈ꯭ꯋꯥꯏꯗꯒꯤ ꯄꯤꯛꯄ ꯅꯠꯇꯦ꯫ ꯃꯔꯝꯗꯤ ꯑꯩꯒꯤ ꯃꯤ ꯏꯁꯔꯥꯌꯦꯜꯕꯨ ꯁꯦꯟꯕꯤꯕ ꯋꯥꯌꯦꯜ ꯊꯧꯗꯥꯕ ꯃꯄꯨ ꯑꯃ ꯅꯉꯣꯟꯗꯒꯤ ꯄꯣꯛꯂꯛꯀꯅꯤ꯫ ꯑꯁꯤꯅꯤ ꯏꯅꯤꯡꯊꯧ꯫ ꯑꯗꯨꯗꯤ ꯃꯐꯝ ꯑꯁꯤꯗ ꯅꯣꯡꯄꯣꯛꯂꯣꯝꯒꯤ ꯃꯍꯩ ꯍꯩꯕꯁꯤꯡ ꯑꯗꯨ ꯀꯧꯔꯛꯎ꯫ ꯈꯨꯔꯨꯝꯖꯔꯤ ꯅꯤꯡꯊꯧ, ꯅꯅꯥꯏ ꯑꯩꯈꯣꯏ ꯂꯥꯛꯆꯔꯤ, ꯁꯅꯥ ꯌꯥꯊꯪ ꯇꯥꯛꯄꯤꯌꯨ꯫ ꯃꯍꯩ ꯍꯩꯕꯁꯤꯡ, ꯅꯈꯣꯏꯅ ꯁꯦꯡꯅ ꯍꯥꯏꯕꯤꯌꯨ, ꯖꯤꯍꯨꯗꯤꯁꯤꯡꯒꯤ ꯅꯤꯡꯊꯧ ꯑꯗꯨ ꯃꯐꯝ ꯀꯗꯥꯏꯗ ꯄꯣꯛꯈꯤꯕꯒꯦ? ꯖꯤꯍꯨꯗꯤꯌꯥꯒꯤ ꯕꯦꯊꯂꯦꯍꯦꯝ ꯍꯥꯏꯕ ꯃꯐꯝ ꯑꯗꯨꯗꯅꯤ, ꯏꯅꯤꯡꯊꯧ꯫ ꯑꯗꯨꯗꯤ ꯅꯈꯣꯏꯅ ꯊꯨꯅ ꯆꯠꯇꯨꯅ ꯑꯉꯥꯡ ꯑꯗꯨꯒꯤ ꯃꯔꯝꯗ ꯃꯨꯟꯅ ꯊꯤꯔꯒ ꯃꯐꯝ ꯑꯁꯤꯗ ꯑꯃꯨꯛ ꯍꯟꯅ ꯂꯥꯛꯎ꯫ ꯃꯔꯝꯗꯤ ꯑꯩꯍꯥꯛꯁꯨ ꯑꯉꯥꯡ ꯑꯗꯨꯕꯨ ꯈꯨꯔꯨꯝꯖꯒꯦ꯫ ꯌꯥꯝꯅ ꯐꯒꯅꯤ꯫ ꯈꯨꯔꯨꯝꯖꯔꯤ, ꯂꯩꯉꯥꯛꯂꯦ꯫ ꯑꯣ, ꯖꯤꯍꯨꯗꯤꯁꯤꯡꯒꯤ ꯅꯤꯡꯊꯧ ꯄꯣꯛꯈ꯭ꯔꯕ꯫ ꯈꯨꯔꯨꯝꯖꯔꯤ, ꯖꯤꯍꯨꯗꯤꯁꯤꯡꯒꯤ ꯅꯤꯡꯊꯧ꯫ ꯍꯦ ꯇꯥꯏꯕꯪꯒꯤ ꯃꯄꯨ, ꯅꯅꯥꯏ ꯑꯩꯈꯣꯏꯅ ꯁꯅꯥ, ꯀꯨꯟꯗꯔꯨ, ꯒꯟꯙꯔꯣꯁ ꯀꯠꯆꯔꯤ꯫ ꯈꯨꯔꯨꯝꯖꯔꯤ ꯄ꯭ꯔꯚꯨ, ꯈꯨꯔꯨꯝꯖꯔꯤ꯫ ꯖꯣꯁꯦꯐ, ꯍꯧꯒꯠꯇꯨꯅ ꯑꯉꯥꯡ ꯑꯃꯗꯤ ꯃꯃꯥ ꯃꯥꯔꯤꯌꯝꯕꯨ ꯄꯨꯗꯨꯅ ꯃꯤꯁꯣꯔꯗ ꯆꯠꯂꯨ꯫ ꯑꯩꯅ ꯂꯥꯛꯇ꯭ꯔꯤꯕ ꯐꯥꯎꯕ ꯃꯐꯝ ꯑꯗꯨꯗ ꯂꯩꯌꯨ꯫ ꯃꯔꯝꯗꯤ ꯍꯦꯔꯣꯗꯅ ꯑꯉꯥꯡ ꯑꯁꯤꯕꯨ ꯃꯥꯡꯍꯟꯅꯕꯒꯤꯗꯃꯛ ꯊꯤꯔꯛꯀꯗꯧꯔꯤ꯫ ꯑꯩꯍꯥꯛ ꯆꯠꯂꯦ꯫ ꯃꯔꯤꯌꯝ, ꯃꯔꯤꯌꯝ, ꯍꯧꯒꯠꯂꯨ꯫ ꯄ꯭ꯔꯚꯨꯒꯤ ꯃꯅꯥꯏ ꯏꯕꯦꯝꯃ, ꯄ꯭ꯔꯚꯨꯅ ꯅꯍꯥꯛ ꯑꯃꯗꯤ ꯑꯉꯥꯡꯁꯤꯕꯨ ꯄꯨꯗꯨꯅ ꯆꯠꯅꯕ ꯃꯪꯐꯥꯎꯅꯍꯟꯕꯤꯗꯨꯅ ꯌꯥꯊꯪ ꯑꯁꯤ ꯄꯤꯕꯤꯔꯦ꯫ ꯃꯔꯝꯗꯤ ꯍꯦꯔꯣꯗ ꯅꯤꯡꯊꯧꯅ ꯑꯉꯥꯡ ꯑꯁꯤꯕꯨ ꯍꯥꯠꯅꯅꯕ ꯊꯤꯔꯛꯀꯗꯧꯔꯤ꯫ ꯑꯩꯈꯣꯏ ꯆꯠꯂꯁꯤ, ꯄ꯭ꯔꯚꯨꯒꯤ ꯃꯅꯥꯏ ꯏꯕꯦꯝꯃ꯫ ꯑꯩꯈꯣꯏ ꯆꯠꯂꯁꯤ, ꯄ꯭ꯔꯚꯨꯒꯤ ꯃꯅꯥꯏ ꯏꯕꯦꯝꯃ꯫ ꯃꯍꯩ ꯍꯩꯕꯁꯤꯡꯅ ꯑꯩꯕꯨ ꯅꯝꯊꯥꯛ ꯇꯧꯔꯝꯂꯕ꯫ ꯃꯈꯣꯏꯅ ꯑꯉꯥꯡꯗꯨꯒꯤ ꯂꯩꯐꯝ ꯇꯥꯛꯊꯣꯛꯂꯝꯗ꯭ꯔꯕ? ꯈꯪꯒꯅꯤ꯫ ꯀꯅꯥ ꯂꯩ? ꯇꯥꯔꯤꯕ꯭ꯔꯥ ꯂꯥꯟꯃꯤꯁꯥ? ꯅꯈꯣꯏ ꯄꯨꯝꯅꯃꯛꯅ ꯕꯦꯠꯂꯦꯝ ꯑꯃꯗꯤ ꯃꯁꯤꯒꯤ ꯑꯀꯣꯏꯕꯗ ꯂꯩꯔꯤꯕ ꯆꯍꯤ 2ꯒꯤ ꯃꯈꯥꯗ ꯂꯩꯕ ꯑꯉꯥꯡ ꯃꯈꯩ ꯍꯥꯠꯀꯗꯕꯅꯤ꯫ ꯍꯧꯖꯤꯛꯃꯛ ꯊꯨꯅ ꯆꯠꯇꯨꯅ ꯊꯕꯛ ꯑꯁꯤ ꯄꯥꯏꯈꯠꯂꯨ꯫ ꯂꯥꯛꯆꯩꯗ꯫ ꯐꯒꯅꯤ ꯅꯤꯡꯊꯧ, ꯁꯅꯥ ꯌꯥꯊꯪ ꯉꯥꯛꯆꯒꯅꯤ꯫ ꯀꯗꯥꯏ? ꯑꯉꯥꯡ ꯑꯗꯨ ꯄꯤꯔꯣ꯫ ꯃꯍꯥꯔꯥꯖꯒꯤ ꯌꯥꯊꯪꯅꯤ꯫ ꯑꯉꯥꯡ ꯑꯗꯨ ꯍꯥꯠꯄ ꯇꯥꯏ꯫ ꯀꯔꯤ ꯍꯥꯏꯕ? ꯀꯔꯤ ꯍꯥꯏꯕ? ꯇꯧꯕꯤꯒꯅꯨ ꯑꯉꯝꯕ꯫ ꯃꯃꯥꯒꯤ ꯃꯊꯥꯗꯒꯤ ꯑꯉꯥꯡ ꯃꯨꯟꯕꯤꯒꯅꯨ꯫ ꯏꯁꯣꯔꯅ ꯌꯥꯗꯕ ꯊꯕꯛꯅꯤ꯫ ꯌꯥꯔꯣꯏ! ꯄꯤꯔꯣ! ꯅꯤꯡꯊꯧꯒꯤ ꯌꯥꯊꯪꯅꯤ! ꯀꯩꯅꯣꯕ? ꯀꯗꯥꯏ? ꯑꯉꯥꯡ ꯑꯗꯨ ꯄꯤꯔꯣ! ꯏꯆꯥ ꯄꯣꯛꯄ ꯃꯁꯦꯟꯅꯤ, ꯀꯔꯝꯕ ꯊꯃꯣꯏ ꯀꯧꯕꯒꯦ? ꯅꯆꯥ ꯅꯨꯡꯁꯤꯕ ꯈꯪꯗꯕ꯭ꯔꯥ? ꯌꯥꯔꯣꯏ! ꯀꯗꯥꯏ? ꯑꯉꯥꯡ ꯑꯗꯨ ꯄꯤꯔꯣ! ꯏꯃꯥꯒꯤ ꯏꯕꯨꯡꯉꯣ ꯅꯨꯡꯁꯤꯕ, ꯀꯗꯥꯏꯗꯅꯣ? ꯅꯨꯡꯁꯤ ꯂꯩꯇꯦꯗ ꯀꯣꯜꯂꯒ꯫ ꯍꯦ ꯏꯁꯣꯔ, ꯍꯦ ꯔꯣꯝ ꯁꯥꯝꯔꯥꯖ꯭ꯌ ꯑꯁꯤ ꯃꯨꯊꯠꯇ꯭ꯔꯤꯕ ꯐꯥꯎꯕꯗꯤ ꯑꯩꯅ ꯇꯨꯝꯕꯁꯤꯁꯨ ꯑꯔꯦꯝꯕꯅꯤ꯫ ꯑꯩꯈꯣꯏꯅ ꯅꯤꯡꯇꯝꯕ ꯐꯪꯗ꯭ꯔꯤꯕ ꯐꯥꯎꯕꯗꯤ ꯍꯤꯡꯂꯤꯕꯁꯤꯁꯨ ꯑꯔꯦꯝꯕꯅꯤ꯫ ꯑꯩꯈꯣꯏꯅ ꯑꯋꯥ ꯑꯅꯥ ꯅꯪꯕꯁꯤ ꯀꯣꯛꯅꯅꯕꯒꯤꯗꯃꯛ ꯑꯩꯈꯣꯏꯅ ꯃꯥꯏꯔꯣꯡ ꯌꯥꯒꯗꯕꯅꯤ꯫ ꯑꯗꯨ ꯅꯠꯇ꯭ꯔꯒꯗꯤ ꯑꯩꯈꯣꯏ ꯚꯤꯈꯥꯔꯤ ꯑꯣꯏꯅ ꯍꯤꯡꯕ ꯇꯥꯕꯅꯤ꯫ ꯑꯁꯨꯝꯅ ꯁꯨꯝ ꯂꯩꯔꯒꯗꯤ ꯑꯩꯈꯣꯏꯅ ꯅꯪꯂꯤꯕ ꯑꯋꯥ ꯑꯅꯥꯁꯤꯡ ꯑꯁꯤꯗꯒꯤ ꯑꯩꯈꯣꯏꯗꯤ ꯏꯁꯥꯕꯨ ꯀꯟꯖꯕ ꯉꯝꯂꯣꯏ꯫ ꯅꯤꯡꯇꯝꯕ ꯍꯥꯏꯕꯁꯦ ꯑꯩꯈꯣꯏꯒꯤ ꯂꯥꯏꯕꯛꯇ ꯏꯈ꯭ꯔꯕꯅꯤ꯫ ꯑꯗꯨꯒ ꯑꯩꯈꯣꯏꯒꯤ ꯏꯔꯛꯇ ꯔꯥꯖꯅꯤꯇꯤꯗ ꯍꯩꯁꯤꯡꯂꯕ ꯌꯨꯗꯥ ꯏꯁꯀꯥꯔꯤꯌꯣꯠꯁꯨ ꯍꯤꯡꯂꯤꯕꯅꯤꯅ, ꯔꯣꯝꯒꯤ ꯍꯩꯁꯤꯡꯂꯕ ꯃꯤꯑꯣꯏ ꯀꯌꯥꯒꯁꯨ ꯃꯍꯥꯛꯅ ꯂꯝꯕꯥ ꯇꯧꯕ ꯉꯝꯃꯤ꯫ ꯑꯗꯨꯅ ꯍꯧꯖꯤꯛ ꯑꯩꯈꯣꯏꯒꯤ ꯃꯥꯏꯊꯤꯕ ꯂꯩꯔꯣꯏ, ꯑꯩꯈꯣꯏꯒꯤ ꯂꯩꯕꯥꯛ ꯁꯣꯏꯗꯅ ꯅꯤꯡꯇꯝꯕ ꯐꯪꯒꯅꯤ꯫ ꯌꯨꯗꯥ, ꯅꯍꯥꯛꯅ ꯀꯔꯤ ꯍꯥꯏꯅꯤꯡꯏ? ꯕꯥꯔꯅꯥꯕꯥꯁ, ꯔꯣꯝ ꯁꯥꯝꯔꯥꯖꯕꯨ ꯃꯨꯊꯠꯄ ꯍꯥꯏꯕꯁꯤ ꯅꯍꯥꯛꯅ ꯍꯥꯏꯔꯤꯕ ꯑꯗꯨꯛ ꯌꯥꯝꯅ ꯂꯥꯏꯕꯔꯥ? ꯃꯗꯨꯒꯤꯗꯃꯛ ꯅꯍꯥꯛꯀꯤ ꯄꯥꯎꯈꯨꯝ ꯂꯩꯇꯦ, ꯌꯨꯗꯥ꯫ ꯃꯗꯨꯗꯤ ꯕꯂꯤ ꯀꯠꯇ꯭ꯔꯕꯗꯤ ꯏꯁꯣꯔꯅ ꯄꯦꯟꯕꯤꯗꯕ ꯑꯗꯨꯒꯨꯝꯅ ꯃꯔꯩꯕꯥꯛ ꯅꯤꯡꯕ ꯃꯆꯥꯁꯤꯡꯅ ꯃꯊ꯭ꯋꯥꯏ ꯀꯠꯇ꯭ꯔꯕꯗꯤ ꯅꯤꯡꯇꯝꯕ ꯑꯁꯤ ꯐꯪꯕ ꯉꯝꯗꯦ꯫ ꯅꯈꯣꯏ ꯄꯨꯛꯅꯤꯡ ꯍꯣꯡꯂꯣ, ꯃꯔꯝꯗꯤ ꯁ꯭ꯋꯔꯒ ꯂꯩꯕꯥꯛ ꯑꯗꯨ ꯅꯛꯂꯦ꯫ ꯄ꯭ꯔꯚꯨꯒꯤ ꯂꯝꯕꯦꯜ ꯊꯧꯔꯥꯡ ꯇꯧ, ꯏꯕꯨꯡꯉꯣꯒꯤ ꯂꯝꯕꯤ ꯆꯨꯝꯍꯜꯂꯨ꯫ ꯇꯥꯔꯣ, ꯍꯦ ꯂꯤꯟꯒꯤ ꯙꯔꯥꯁꯥ, ꯂꯥꯛꯀꯗꯧꯔꯤꯕ ꯑꯁꯥꯎꯕ ꯑꯗꯨꯗꯒꯤ ꯆꯦꯜꯂꯨ ꯍꯥꯏꯅ ꯀꯅꯥꯅ ꯅꯈꯣꯏꯗ ꯇꯥꯛꯄꯒꯦ? ꯑꯗꯨꯅꯗꯤ ꯅꯈꯣꯏꯅ ꯄꯨꯛꯅꯤꯡ ꯍꯣꯡꯕꯒꯤ ꯃꯇꯤꯛ ꯆꯥꯕ ꯃꯍꯩ ꯌꯥꯜꯍꯜꯂꯨ꯫ ꯑꯗꯨꯒ ꯑꯩꯈꯣꯏꯒꯤ ꯏꯕꯨꯙꯧ ꯑꯕ꯭ꯔꯥꯍꯥꯝ ꯂꯩ ꯍꯥꯏꯅ ꯅꯈꯣꯏꯒꯤ ꯄꯨꯛꯅꯤꯡꯗ ꯍꯥꯏꯕ ꯍꯧꯒꯅꯨ꯫ ꯃꯔꯝꯗꯤ ꯑꯩꯅ ꯅꯈꯣꯏꯗ ꯍꯥꯏꯔꯤ, ꯏꯁꯣꯔꯅ ꯅꯨꯡꯁꯤꯡ ꯑꯁꯤꯗꯒꯤ ꯑꯕ꯭ꯔꯥꯍꯥꯝꯗ ꯃꯆꯥꯁꯤꯡ ꯊꯣꯛꯍꯟꯕ ꯉꯝꯃꯤ꯫ ꯍꯧꯖꯤꯛꯃꯛꯁꯨ ꯎ ꯄꯥꯝꯕꯤꯁꯤꯡꯒꯤ ꯃꯔꯨꯗ ꯁꯤꯡꯖꯪ ꯊꯥꯗꯨꯅ ꯂꯩ꯫ ꯑꯐꯕ ꯃꯍꯩ ꯌꯥꯟꯗꯕ ꯎ ꯄꯥꯝꯕꯤ ꯈꯨꯗꯤꯡꯃꯛꯄꯨ ꯌꯥꯟꯊꯦꯛꯇꯨꯅ ꯃꯩꯅꯨꯡꯗ ꯂꯪꯁꯤꯜꯂꯤ꯫ ꯃꯗꯨ ꯑꯣꯏꯔꯒꯗꯤ ꯑꯩꯈꯣꯏꯅ ꯀꯔꯤ ꯇꯧꯕ ꯇꯥꯕꯒꯦ? ꯐꯨꯔꯤꯠ ꯑꯅꯤ ꯂꯩꯕ ꯃꯍꯥꯛ ꯑꯗꯨꯅ ꯏꯔꯩ ꯂꯩꯇꯕ ꯃꯍꯥꯛ ꯑꯗꯨꯗ ꯈꯥꯏꯁꯦ꯫ ꯆꯥꯅꯅꯕ ꯂꯩꯕ ꯃꯍꯥꯛꯅꯁꯨ ꯑꯗꯨꯒꯨꯝꯅ ꯇꯧꯁꯅꯨ꯫ ꯒꯨꯔꯨ, ꯈꯖꯅꯥ ꯊꯧꯕ ꯑꯩꯈꯣꯏꯅꯗꯤ ꯀꯔꯤ ꯇꯧꯕ ꯇꯥꯕꯒꯦ? ꯑꯀꯛꯅꯕ ꯑꯗꯨꯗꯒꯤ ꯍꯦꯟꯅ ꯈꯛ ꯊꯧꯔꯨꯒꯅꯨ꯫ ꯑꯗꯨꯒ ꯒꯨꯔꯨ, ꯂꯥꯟꯃꯤ ꯑꯩꯈꯣꯏꯅꯗꯤ ꯀꯔꯤ ꯇꯧꯕ ꯇꯥꯕꯒꯦ? ꯅꯝ ꯍꯥꯗꯨꯅ ꯃꯤ ꯀꯅꯥꯗꯒꯤꯁꯨ ꯂꯧꯒꯅꯨ꯫ ꯀꯅꯥꯕꯨꯁꯨ ꯑꯔꯥꯟꯕ ꯊꯩꯖꯤꯟꯒꯅꯨ꯫ ꯑꯗꯨꯒ ꯅꯪꯒꯤ ꯅꯪꯒꯤ ꯑꯁꯨꯃꯜ ꯑꯗꯨꯅ ꯄꯦꯟꯕ ꯑꯣꯏꯌꯨ꯫ ꯃꯍꯥꯛ ꯑꯁꯤꯕꯨ ꯇꯥꯏꯕꯪꯄꯥꯟꯒꯤ ꯀꯟꯕꯤ ꯃꯄꯨ ꯖꯤꯁꯨ ꯑꯗꯨ ꯅꯠꯇ꯭ꯔꯅꯦ? ꯃꯥꯅꯤ, ꯃꯥꯅꯤ꯫ ꯄꯨꯛꯅꯤꯡ ꯍꯣꯡꯕꯒꯤ ꯃꯔꯝꯅ ꯑꯩꯅ ꯅꯈꯣꯏꯕꯨ ꯏꯁꯤꯡꯗ ꯕꯥꯞꯇꯥꯏꯖ ꯇꯧꯕꯤ꯫ ꯑꯗꯨꯕꯨ ꯑꯩꯒꯤ ꯇꯨꯡꯗ ꯂꯦꯡꯕꯤꯔꯛꯂꯤꯕ ꯏꯕꯨꯡꯉꯣ ꯑꯁꯤꯗꯤ ꯑꯩꯉꯣꯟꯗꯒꯤ ꯃꯇꯤꯛ ꯍꯦꯜꯂꯤ꯫ ꯑꯩꯗꯤ ꯏꯕꯨꯡꯉꯣꯒꯤ ꯈꯨꯒ꯭ꯔꯥꯡ ꯄꯨꯕ ꯌꯧꯅ ꯏꯇꯤꯛ ꯂꯩꯖꯗꯦ꯫ ꯏꯕꯨꯡꯉꯣꯅꯗꯤ ꯅꯈꯣꯏꯕꯨ ꯊꯋꯥꯏ ꯑꯁꯦꯡꯕꯗ ꯑꯃꯁꯨꯡ ꯃꯩꯗ ꯕꯥꯞꯇꯥꯏꯖ ꯇꯧꯕꯤꯒꯅꯤ꯫ ꯏꯕꯨꯡꯉꯣꯒꯤ ꯍꯨꯃꯥꯏ ꯏꯕꯨꯡꯉꯣꯒꯤ ꯈꯨꯠꯇ ꯂꯩ꯫ ꯏꯕꯨꯡꯉꯣꯅ ꯂꯧ ꯌꯩꯐꯝꯗ ꯆꯪꯈꯣꯟꯅ ꯍꯨꯝꯗꯣꯛꯂꯕ ꯒꯦꯍꯨꯁꯤꯡ ꯑꯗꯨ ꯀꯩꯗ ꯄꯩꯁꯤꯟꯒꯅꯤ꯫ ꯑꯗꯨꯕꯨ ꯃꯍꯥꯝ ꯑꯗꯨ ꯃꯨꯠꯄ ꯅꯥꯏꯗ꯭ꯔꯕ ꯃꯩꯗ ꯂꯪꯁꯤꯟꯒꯅꯤ꯫ ꯌꯦꯡꯉꯨ, ꯏꯁꯣꯔꯒꯤ ꯌꯥꯎ ꯃꯆꯥ, ꯇꯥꯏꯕꯪ ꯄꯥꯟꯕꯒꯤ ꯄꯥꯞ ꯄꯨꯕꯤꯕ ꯑꯗꯨ꯫ ꯏꯕꯨꯡꯉꯣꯒꯤ ꯃꯔꯝꯗ ꯑꯩꯒꯤ ꯃꯥꯡ ꯊꯥꯕꯤꯔꯛꯂꯤꯕ ꯅꯤꯄꯥꯅ ꯏꯇꯨꯡꯗ ꯂꯦꯡꯂꯛꯏ꯫ ꯃꯔꯝꯗꯤ ꯏꯕꯨꯡꯉꯣꯗꯤ ꯑꯩꯉꯣꯟꯗꯒꯤ ꯍꯥꯟꯅ ꯂꯩꯔꯝꯃꯤ ꯍꯥꯏꯗꯨꯅ ꯍꯥꯏꯈꯤꯕ ꯏꯕꯨꯡꯉꯣ ꯑꯗꯨ ꯑꯁꯤꯅꯤ꯫ ꯖꯣꯍꯥꯟ, ꯑꯩꯕꯨꯁꯨ ꯕꯥꯞꯇꯥꯏꯖ ꯇꯧ꯫ ꯉꯥꯏꯕꯤꯈꯣ, ꯉꯥꯏꯕꯤꯈꯣ ꯄ꯭ꯔꯚꯨ, ꯏꯕꯨꯡꯉꯣꯅ ꯑꯩꯕꯨ ꯍꯥꯟꯅ ꯕꯥꯞꯇꯥꯏꯖ ꯇꯧꯕꯤꯒꯗꯧꯕ꯫ ꯑꯗꯨꯒ ꯏꯕꯨꯡꯉꯣꯅ ꯑꯩꯉꯣꯟꯗ ꯂꯦꯡꯕꯤꯔꯛꯂꯤꯕ꯭ꯔꯥ? ꯍꯧꯖꯤꯛꯇꯤ ꯌꯥꯔꯣꯏ ꯖꯣꯍꯥꯟ, ꯃꯔꯝꯗꯤ ꯃꯇꯧ ꯑꯁꯨꯝꯅ ꯑꯩꯈꯣꯏꯅ ꯙꯔꯃ ꯆꯦꯟꯕ ꯊꯕꯛ ꯄꯥꯡꯊꯣꯛꯄꯗ ꯃꯇꯤꯛ ꯆꯥꯏ꯫ ꯑꯗꯨꯗꯤ ꯄ꯭ꯔꯚꯨ, ꯏꯕꯨꯡꯉꯣꯅ ꯌꯥꯕꯤꯔꯒꯗꯤ꯫ ꯃꯁꯤ ꯑꯩꯒꯤ ꯅꯨꯡꯁꯤꯔꯕ ꯏꯆꯥꯅꯤꯄꯥꯅꯤ꯫ ꯃꯉꯣꯟꯗ ꯑꯩꯅ ꯌꯥꯝꯅ ꯄꯦꯜꯂꯤ꯫ ꯌꯦꯡꯉꯨ, ꯅꯨꯃꯤꯠ 40ꯅꯤ ꯆꯔꯥ ꯍꯦꯟꯕꯗꯒꯤ ꯑꯔꯥꯝ ꯈꯧꯔꯥꯡꯕꯅ ꯅꯁꯥ ꯃꯅꯨꯡ ꯐꯥꯎꯕ ꯆꯣꯛꯊꯔꯦ꯫ ꯅꯍꯥꯛ ꯏꯁꯣꯔꯒꯤ ꯃꯆꯥꯅꯤꯄꯥ ꯑꯣꯏꯔꯕꯗꯤ ꯅꯨꯡꯁꯤꯡ ꯑꯁꯦ ꯇꯜ ꯑꯣꯜꯍꯜꯂꯨ, ꯌꯦꯡꯁꯤ꯫ ꯃꯤꯑꯣꯏꯕꯅ ꯇꯜ ꯈꯛꯇꯅ ꯍꯤꯡꯒꯗꯕ ꯅꯠꯇꯦ, ꯑꯗꯨꯕꯨ ꯏꯁꯣꯔꯒꯤ ꯆꯤꯟꯗꯒꯤ ꯊꯣꯛꯂꯛꯄ ꯋꯥꯍꯩ ꯈꯨꯗꯤꯡꯅ ꯍꯤꯡꯒꯅꯤ꯫ ꯃꯗꯨꯁꯨ ꯆꯨꯝꯍꯜꯂꯁꯤ꯫ ꯑꯗꯨꯒ ꯅꯍꯥꯛ ꯏꯁꯣꯔꯒꯤ ꯃꯆꯥꯅꯤꯄꯥ ꯑꯣꯏꯔꯕꯗꯤ ꯋꯥꯡꯂꯕ ꯆꯤꯡꯗꯣꯜ ꯑꯁꯤꯗꯒꯤ ꯆꯣꯡꯊꯧ꯫ ꯅꯍꯥꯛꯀꯤ ꯅꯄꯥꯒꯤ ꯋꯥ ꯃꯇꯨꯡ ꯏꯟꯅ ꯅꯍꯥꯛꯄꯨ ꯑꯣꯛꯄꯤꯔꯕꯗꯤ ꯑꯩꯅ ꯅꯍꯥꯛꯀꯤ ꯋꯥ ꯊꯥꯖꯒꯅꯤ꯫ ꯏꯁꯣꯔꯒꯤ ꯃꯇꯤꯛ ꯑꯃꯁꯨꯡ ꯄꯥꯡꯒꯜꯕꯨ ꯆꯥꯡ ꯌꯦꯡꯕ ꯃꯇꯤꯛ ꯆꯥꯕ ꯅꯠꯇꯦ꯫ ꯃꯗꯨꯒꯤ ꯋꯥꯗꯣ ꯑꯔꯦꯝꯕꯅꯤ꯫ ꯑꯩꯒꯤ ꯋꯥ ꯊꯥꯖꯧ꯫ ꯑꯩ ꯇꯥꯏꯕꯪ ꯄꯥꯟꯕꯒꯤ ꯃꯄꯨꯅꯤ꯫ ꯂꯟ ꯊꯨꯝ ꯄꯨꯝꯅꯃꯛ ꯑꯩꯒꯤꯅꯤ꯫ ꯏꯁꯣꯔ ꯊꯥꯗꯣꯛꯂꯒ ꯑꯩꯉꯣꯟꯗ ꯆꯪꯖꯔꯣ꯫ ꯑꯗꯨꯒ ꯑꯩꯕꯨ ꯈꯣꯏꯔꯝꯃꯨ꯫ ꯈꯨꯠꯁꯦꯝ ꯄꯨꯝꯅꯃꯛ ꯅꯤꯡꯊꯧ ꯑꯣꯏꯕꯒꯤ ꯍꯛꯅꯤ꯫ ꯇꯥꯏꯕꯪ ꯄꯥꯟꯕꯒꯤ ꯍꯔꯥꯎ ꯅꯨꯡꯉꯥꯏꯕ ꯄꯨꯝꯅꯃꯛ ꯑꯩꯅ ꯅꯉꯣꯟꯗ ꯄꯤꯕ ꯉꯝꯃꯤ꯫ ꯅꯤꯡꯁꯤꯡꯉꯨ, ꯏꯁꯣꯔ ꯅꯠꯇꯅ ꯀꯅꯥ ꯑꯃꯠꯇꯒꯤ ꯃꯐꯝꯗ ꯈꯨ ꯂꯩꯇꯥꯅ ꯈꯨꯔꯨꯝꯂꯣꯏꯗꯕꯅꯤ꯫ ꯌꯥꯝꯅ ꯐꯖꯅ ꯈꯟꯕꯤꯌꯨ꯫ ꯌꯥꯝꯅ ꯐꯖꯅ ꯈꯟꯕꯤꯌꯨ꯫ ꯑꯩꯒꯤ ꯋꯥꯁꯦ ꯌꯥꯝꯅ ꯐꯖꯅ ꯈꯟꯕꯤꯌꯨ꯫ ꯁꯩꯇꯥꯟ, ꯆꯠꯈ꯭ꯔꯣ, ꯆꯠꯂꯣ꯫ ꯑꯩꯒꯤ ꯏꯆꯥꯅꯨꯄꯤ ꯁꯥꯂꯣꯃꯤꯅꯤ꯫ ꯑꯗꯣꯝꯒꯤ ꯌꯥꯊꯪ ꯐꯪꯖꯔꯕꯗꯤ ꯃꯍꯥꯛꯄꯨ ꯖꯒꯣꯏ ꯁꯥꯍꯜꯂꯒ ꯄꯨꯛꯅꯤꯡ ꯅꯨꯡꯉꯥꯏꯅꯅꯕ ꯍꯣꯠꯅꯕꯤꯌꯣ꯫ ꯃꯍꯥꯛꯄꯨ ꯌꯥꯊꯪ ꯄꯤꯕꯤꯌꯣ꯫ ꯌꯥꯊꯪꯒꯤ ꯋꯥ ꯇꯣꯛꯁꯤ꯫ ꯃꯥꯒꯤ ꯏꯖꯠ ꯀꯟꯅꯕꯒꯤꯗꯃꯛ ꯃꯍꯥꯛꯀꯤ ꯊꯧꯖꯥꯜ ꯌꯥꯝꯅ ꯐꯔꯦ ꯔꯥꯅꯤ꯫ ꯁꯂꯣꯃꯤ, ꯁꯂꯣꯃꯤ꯫ ꯅꯍꯥꯛꯀꯤ ꯏꯁꯩꯒꯤ ꯃꯃꯜ ꯅꯤꯌꯨ, ꯁꯂꯣꯃꯤ꯫ ꯏꯁꯩꯒꯤ ꯃꯃꯜ ꯅꯤꯌꯨ꯫ ꯅꯪꯒꯤ ꯑꯄꯥꯝꯕꯗꯣ ꯄꯤꯒꯅꯤ꯫ ꯅꯪꯅ ꯄꯥꯝꯕꯗꯣ ꯄꯤꯅꯅꯕ ꯑꯩꯅ ꯊꯧꯔꯥꯡ ꯇꯧꯗꯨꯅ ꯂꯩꯔꯤ꯫ ꯅꯤꯌꯨ, ꯁꯂꯣꯃꯤ꯫ ꯆꯤꯡꯅꯒꯅꯨ, ꯁꯂꯣꯃꯤ꯫ ꯅꯪꯒꯤ ꯋꯥ ꯇꯥꯔꯒ ꯊꯕꯛ ꯄꯥꯡꯊꯣꯛꯅꯕ ꯅꯤꯡꯊꯧ ꯑꯩ ꯂꯩ꯫ ꯅꯤꯌꯨ, ꯁꯂꯣꯃꯤ꯫ ꯅꯪꯅ ꯂꯩꯕꯥꯛ ꯄꯥꯝꯂꯕꯁꯨ, ꯃꯗꯨ ꯄꯤꯅꯅꯕ ꯑꯩꯅ ꯊꯧꯔꯥꯡ ꯇꯧꯗꯨꯅ ꯂꯩ꯫ ꯅꯤꯌꯨ ꯁꯂꯣꯃꯤ꯫ ꯅꯤꯌꯨ, ꯁꯤ, ꯅꯤꯍꯧꯔꯣ ꯁꯂꯣꯃꯤ꯫ ꯏꯕꯨꯡꯉꯣ, ꯍꯥꯏꯈꯤꯕ ꯋꯥꯗꯤ ꯍꯣꯡꯕꯤꯒꯅꯨꯀꯣ꯫ ꯍꯥꯏꯗꯣꯛꯈꯤꯕ ꯋꯥꯗꯤ ꯊꯨꯡꯍꯟꯕꯤꯌꯨ꯫ ꯅꯤꯌꯨ ꯁꯂꯣꯃꯤ, ꯍꯧꯖꯤꯛ ꯅꯤꯌꯨ꯫ ꯂꯟ ꯊꯨꯝ ꯄꯥꯝꯂꯕꯁꯨ ꯍꯥꯏꯌꯨ, ꯂꯩꯕꯥꯛ ꯄꯥꯝꯂꯕꯁꯨ ꯍꯥꯏꯌꯨ, ꯊꯨꯅꯃꯛ ꯅꯤꯌꯨ꯫ ꯑꯩ ꯀꯣꯛ ꯄꯥꯝꯃꯤ꯫ ꯁꯂꯣꯃꯤ, ꯁꯂꯣꯃꯤꯒꯤ ꯃꯃꯥꯕꯨ ꯔꯥꯅꯤ ꯑꯣꯏꯅ ꯂꯧꯕꯒꯤ ꯃꯃꯟꯗ ꯑꯩꯒꯤ ꯀꯣꯛ꯫ ꯁꯂꯣꯃꯤꯒꯤ ꯏꯁꯩꯒꯤ ꯃꯃꯜ, ꯖꯒꯣꯏꯒꯤ ꯃꯃꯜ ꯀꯣꯛ꯫ ꯂꯧꯔꯣ ꯁꯂꯣꯃꯤ꯫ ꯑꯗꯣꯝꯒꯤ ꯀꯣꯛ ꯅꯤꯕ ꯅꯠꯆꯗꯦ꯫ ꯑꯗꯨꯗꯤ? ꯖꯦꯜꯗ ꯂꯩꯕ ꯖꯣꯍꯥꯟꯒꯤ ꯃꯀꯣꯛ꯫ ꯖꯣꯍꯥꯟꯒꯤ ꯃꯀꯣꯛ? ꯃꯗꯨꯃꯛ ꯑꯩꯅ ꯄꯥꯝꯃꯤ꯫ ꯃꯥꯒꯤ ꯃꯀꯣꯛꯇꯨ ꯁꯅꯥꯒꯤ ꯁꯦꯝꯄꯥꯛꯇ ꯍꯥꯞꯂꯒ ꯑꯩꯉꯣꯟꯗ ꯄꯤꯕꯤꯌꯨ꯫ ꯇꯥꯎ ꯁꯂꯣꯃꯤ, ꯑꯉꯥꯡꯁꯤꯡꯅ ꯑꯐ ꯑꯐꯕ ꯁꯥꯟꯅꯄꯣꯠꯁꯤꯡ ꯄꯥꯝꯃꯤ꯫ ꯅꯍꯥꯁꯤꯡꯅ ꯅꯨꯡꯁꯤꯕ ꯃꯤꯕꯨ ꯐꯪꯂꯒ ꯍꯔꯥꯎꯏ꯫ ꯃꯁꯥꯒꯤ ꯀꯥꯟꯅꯕꯗ ꯌꯦꯡꯕ ꯃꯤꯁꯤꯡꯅ ꯂꯟ ꯊꯨꯝ ꯐꯪꯂꯒ ꯍꯔꯥꯎꯏ꯫ ꯑꯗꯨꯕꯨ ꯅꯪꯒꯤ ꯍꯔꯥꯎꯕꯗꯤ ꯁꯂꯣꯃꯤ, ꯅꯪ ꯑꯃꯁꯨꯡ ꯅꯪꯒꯤ ꯁꯥꯒꯩꯒꯤ ꯃꯇꯨꯡ ꯏꯟꯅꯗꯤ ꯅꯠꯇꯦ ꯁꯂꯣꯃꯤ꯫ ꯃꯍꯥꯔꯥꯖ, ꯅꯤꯅꯤꯡꯉꯥꯏ ꯑꯇꯩ ꯂꯩꯇꯦ꯫ ꯃꯍꯥꯔꯥꯖꯅ ꯍꯥꯏꯗꯣꯛꯄꯤꯈꯤꯕ ꯑꯗꯣ ꯉꯥꯛꯄꯤꯒꯦ ꯍꯥꯏꯔꯕꯗꯤ ꯑꯁꯤꯒꯨꯝꯕ ꯋꯥꯍꯪ ꯍꯪꯕꯒꯤ ꯀꯥꯟꯅꯕꯁꯨ ꯂꯩꯇꯦ꯫ ꯃꯍꯥꯔꯥꯅꯤ꯫ ꯍꯣꯏ ꯏꯕꯨꯡꯉꯣ, ꯏꯕꯨꯡꯉꯣꯒꯤ ꯏꯀꯥꯏ ꯈꯨꯝꯅꯕ ꯑꯗꯣ ꯑꯩꯒꯤꯅꯤ꯫ ꯄ꯭ꯔꯖꯥꯒꯤ ꯏꯀꯥꯏ ꯈꯨꯝꯅꯕꯅꯤ꯫ ꯍꯥꯏꯗꯣꯛꯈ꯭ꯔꯕ ꯋꯥ ꯍꯣꯡꯕꯤꯔꯣꯏꯗꯕꯅꯤ, ꯅꯠꯇ꯭ꯔꯕꯗꯤ ꯏꯇꯤꯍꯥꯁꯇ ꯃꯤꯡꯆꯠ ꯊꯤꯕ ꯂꯩꯍꯧꯔꯒꯅꯤꯌꯦ꯫ ꯑꯗꯣꯝꯒꯤ ꯃꯤꯡꯆꯠ ꯄꯨꯝꯅꯃꯛ ꯃꯥꯡꯕ ꯑꯣꯏꯒꯅꯤ꯫ ꯂꯥꯛꯑꯣ ꯁꯦ, ꯆꯠꯁꯤ ꯁꯂꯣꯃꯤ꯫ ꯉꯥꯏꯈꯣ꯫ ꯐꯤꯗꯥ, ꯆꯠꯂꯣ꯫ ꯖꯣꯍꯥꯟꯒꯤ ꯃꯀꯣꯛ ꯑꯗꯨ ꯀꯛꯂꯒ ꯁꯅꯥꯒꯤ ꯁꯦꯝꯄꯥꯛꯇ ꯍꯥꯞꯇꯨꯅ ꯁꯂꯣꯃꯤꯗ ꯄꯤꯌꯨ꯫ ꯅꯤꯄꯤ ꯑꯁꯤꯕꯨ ꯅꯤꯄꯥ ꯂꯥꯟꯗ꯭ꯔꯤꯉꯩꯃꯛꯇꯗ ꯐꯥꯔꯛꯂꯕꯅꯤ꯫ ꯋꯥꯌꯦꯟ ꯌꯥꯊꯪꯗꯗꯤ ꯃꯧꯁꯤꯅ ꯑꯁꯤꯒꯨꯝꯕꯁꯤꯕꯨ ꯅꯨꯡꯗꯨꯝꯅ ꯊꯥꯗꯨꯅ ꯍꯥꯠꯅꯅꯕ ꯑꯩꯈꯣꯏꯗ ꯌꯥꯊꯪ ꯄꯤꯔꯤ꯫ ꯑꯗꯨꯒ ꯒꯨꯔꯨ, ꯏꯕꯨꯡꯉꯣꯅꯗꯤ ꯃꯥꯒꯤ ꯃꯔꯝꯗ ꯀꯔꯤ ꯍꯥꯏꯕꯤꯔꯤꯕꯒꯦ? ꯉꯥꯏꯈꯣ꯫ ꯅꯈꯣꯏ ꯃꯌꯥꯝꯒꯤ ꯃꯔꯛꯇꯒꯤ ꯄꯥꯞ ꯆꯦꯟꯗꯕ ꯃꯍꯥꯛ ꯑꯗꯨꯅ ꯃꯉꯣꯟꯗ ꯅꯨꯡꯗꯨꯝꯅ ꯍꯥꯟꯅ ꯊꯥꯁꯅꯨ꯫ ꯅꯨꯄꯤ ꯃꯆꯥ, ꯃꯈꯣꯏ ꯀꯗꯥꯏꯗ ꯆꯠꯈ꯭ꯔꯦ? ꯅꯪꯕꯨ ꯀꯅꯥ ꯑꯃꯠꯇꯅ ꯂꯥꯜꯍꯟꯗ꯭ꯔꯕ꯭ꯔꯥ? ꯀꯅꯥ ꯑꯃꯠꯇꯅꯁꯨ ꯂꯥꯜꯍꯟꯗ꯭ꯔꯦ, ꯄ꯭ꯔꯚꯨ꯫ ꯑꯩꯅꯁꯨ ꯅꯪꯕꯨ ꯂꯥꯜꯍꯟꯗ꯭ꯔꯦ꯫ ꯆꯠꯂꯣ, ꯍꯧꯖꯤꯛꯇꯒꯤ ꯍꯧꯅ ꯑꯃꯨꯛ ꯍꯟꯅ ꯄꯥꯞ ꯇꯧꯔꯨꯔꯒꯅꯨ꯫ ꯄ꯭ꯔꯚꯨ, ꯅꯅꯥꯏꯅ ꯑꯃꯨꯛ ꯍꯟꯅ ꯄꯥꯞ ꯇꯧꯖꯔꯔꯣꯏ꯫ ꯅꯪꯅ ꯍꯥꯏꯒꯨꯝꯗꯅ ꯖꯨꯗꯥꯁ ꯖꯣꯟ ꯕꯥꯞꯇꯤꯁ ꯍꯥꯠꯈ꯭ꯔꯦ꯫ ꯍꯧꯖꯤꯛ ꯃꯇꯝ ꯆꯥꯔꯦ ꯖꯣꯟ ꯍꯥꯠꯈꯤꯕꯒꯤ ꯂꯃꯟ ꯈꯨꯝꯕ꯫ ꯏꯀꯥꯏ ꯈꯨꯝꯅꯕ ꯑꯃꯁꯨꯡ ꯆꯥꯎꯊꯣꯛꯆꯕ ꯉꯥꯛꯄ ꯍꯥꯏꯕꯁꯦ ꯑꯩꯈꯣꯏꯒꯤ ꯏꯊꯧ ꯑꯣꯏꯔꯤꯕꯅꯤ, ꯖꯨꯗꯥꯁ꯫ ꯔꯣꯝꯒꯤ ꯁꯔꯀꯥꯔ ꯑꯁꯤ ꯇꯨꯝꯅ ꯃꯥꯡꯍꯟꯕꯒꯤ ꯃꯇꯝ ꯑꯣꯏꯔꯦ꯫ ꯑꯩ ꯊꯨꯅꯃꯛ ꯆꯠꯂꯒꯅꯤ꯫ ꯉꯥꯏꯈꯣ꯫ ꯀꯔꯤꯒꯤꯅꯣ? ꯖꯣꯍꯥꯟ ꯍꯥꯠꯈ꯭ꯔꯦ ꯇꯥꯕꯗ ꯃꯤ ꯄꯨꯝꯅꯃꯛ ꯑꯩꯈꯣꯏꯗꯒꯤ ꯂꯩꯊꯣꯛꯈꯤꯗꯨꯅ ꯖꯤꯁꯨꯒꯤ ꯃꯅꯥꯛꯇ ꯆꯠꯈ꯭ꯔꯦ꯫ ꯖꯤꯁꯨ? ꯖꯤꯁꯨ ꯍꯥꯏꯕꯗꯤ ꯅꯥꯖꯔꯦꯠꯇ ꯂꯩꯕ ꯎ ꯁꯨꯕ ꯖꯣꯁꯦꯐꯀꯤ ꯃꯆꯥꯅꯤꯄꯥ ꯖꯤꯁꯨ? ꯃꯥꯅꯤ, ꯃꯍꯥꯛꯃꯛꯅꯤ꯫ ꯌꯤꯍꯨꯗꯥ, ꯅꯍꯥꯛ ꯕꯨꯙꯤ ꯆꯣꯏꯔꯕ꯭ꯔꯥ? ꯏꯁꯣꯔꯒꯤ ꯂꯩꯄꯥꯛ ꯁꯟꯗꯣꯛꯂꯤꯕ, ꯀꯣꯏꯆꯠ ꯆꯠꯇꯨꯅ ꯂꯩꯔꯤꯕ ꯖꯤꯁꯨꯒꯤ ꯃꯅꯥꯛꯇ ꯃꯤ ꯄꯨꯝꯅꯃꯛ ꯆꯠꯈ꯭ꯔꯦ ꯍꯥꯏꯕ ꯅꯪꯅ? ꯑꯆꯨꯝꯕꯅꯤ꯫ ꯑꯩꯈꯣꯏꯅ ꯊꯥꯡꯁꯥꯡꯅ ꯃꯤꯁꯤꯡꯕꯨ ꯅꯝꯊꯩ, ꯑꯗꯨꯕꯨ ꯃꯍꯥꯛꯅꯗꯤ ꯃꯤꯁꯤꯡꯕꯨ ꯋꯥꯍꯩꯅ ꯖꯣꯏ ꯇꯧꯏ꯫ ꯃꯈꯣꯏꯅ ꯏꯒꯤ ꯇꯨꯔꯦꯜ ꯆꯦꯜꯍꯟꯗꯨꯅ ꯂꯩꯕꯥꯛ ꯂꯤꯡꯈꯠꯅꯕ ꯍꯣꯠꯅꯩ꯫ ꯑꯗꯨꯕꯨ ꯃꯍꯥꯛꯅꯗꯤ ꯅꯨꯡꯁꯤꯕꯒꯤ ꯑꯁꯦꯡꯕ ꯄꯔꯥ ꯄꯨꯝꯅꯃꯛꯇ ꯇꯝꯕꯤ꯫ ꯃꯔꯝꯗꯤ ꯑꯩꯈꯣꯏꯒꯤ ꯊꯃꯣꯏ ꯈꯨꯗꯨꯝ ꯆꯟꯕꯗꯒꯤ ꯊꯥꯖꯕ ꯂꯥꯛꯏ꯫ ꯃꯗꯨ ꯚꯛꯇꯤ꯫ ꯅꯣꯡꯃ ꯃꯍꯥꯛꯅ ꯏꯁꯣꯔꯒꯤ ꯂꯩꯕꯥꯛ ꯂꯤꯡꯈꯠꯂꯒꯅꯤ ꯁꯣꯏꯗꯅ, ꯃꯁꯤ ꯑꯩ ꯊꯥꯖꯩ꯫ ꯅꯪꯅ ꯀꯔꯤ ꯍꯥꯏꯔꯤꯕꯅꯣ, ꯖꯨꯗꯥꯁ? ꯎ ꯁꯨꯕ ꯖꯣꯁꯦꯐꯀꯤ ꯃꯆꯥ ꯑꯗꯨꯅ ꯃꯤ ꯄꯨꯝꯅꯃꯛꯄꯨ ꯃꯍꯥꯛꯀꯤ ꯃꯇꯨꯡ ꯏꯜꯍꯜꯂꯕ? ꯅꯪꯅ ꯇꯥꯕ꯭ꯔꯥ ꯅꯠꯇ꯭ꯔꯒ ꯅꯪꯅ ꯎꯕ꯭ꯔꯥ? ꯑꯩ ꯏꯁꯥꯃꯛꯅ ꯎꯔꯒ ꯋꯥꯈꯜ ꯃꯨꯟꯅ ꯇꯧꯔꯒ ꯃꯍꯥꯛꯀ ꯂꯣꯏꯅꯐꯝ ꯊꯣꯛꯏ ꯍꯥꯏꯕꯁꯤ ꯑꯩꯅ ꯍꯥꯏꯕꯅꯤ꯫ ꯀꯔꯝꯅ ꯍꯥꯏꯔꯤꯕꯅꯣ, ꯖꯨꯗꯥꯁ? ꯅꯍꯥꯛꯀꯤ ꯅꯇꯤꯛ ꯅꯊꯧꯅꯥ, ꯑꯩꯈꯣꯏꯒꯤ ꯕꯨꯙꯤ ꯂꯧꯁꯤꯡ ꯑꯃꯁꯨꯡ ꯃꯍꯥꯛꯀꯤ ꯋꯥꯍꯩꯒꯤ ꯄꯥꯡꯒꯜꯒ ꯂꯣꯏꯅꯅ ꯃꯤꯁꯤꯡꯒꯤ ꯄꯥꯡꯒꯜꯁꯨ ꯇꯤꯟꯅꯍꯟꯕ ꯇꯥꯏ꯫ ꯑꯗꯨ ꯑꯣꯏꯔꯕꯗꯤ ꯔꯣꯝ ꯁꯥꯝꯔꯥꯖ꯭ꯌꯅ ꯂꯩꯈꯥ ꯇꯥꯕ ꯍꯥꯏꯕꯁꯦ ꯁꯣꯏꯗ꯭ꯔꯕꯅꯤ꯫ ꯖꯨꯗꯥꯁ, ꯃꯍꯥꯛꯅ ꯑꯩꯈꯣꯏꯒꯤ ꯋꯥ ꯇꯥꯒꯗ꯭ꯔꯅꯦ? ꯃꯍꯥꯛ ꯑꯗꯣ ꯀꯌꯥꯗ ꯃꯇꯤꯛ ꯂꯩꯈ꯭ꯔꯕ, ꯃꯍꯥꯛꯀꯤ ꯁꯦꯕꯣꯛ ꯁꯈꯥꯁꯤꯡꯅ ꯀꯌꯥꯗ ꯌꯥꯝꯈ꯭ꯔꯕ꯫ ꯆꯠꯇꯨꯅ ꯌꯦꯡꯁꯤ꯫ ꯆꯠꯂꯣ, ꯆꯠꯁꯤ, ꯖꯨꯗꯥꯁ, ꯆꯠꯁꯤ꯫ ꯆꯠꯁꯤ, ꯆꯠꯂꯣ꯫ ꯑꯦ ꯑꯊꯣꯏꯕ ꯒꯨꯔꯨ, ꯅꯍꯥꯛꯀꯤ ꯖꯣꯏ ꯑꯣꯏꯁꯅꯨ꯫ ꯃꯔꯨꯞ ꯑꯁꯤ ꯔꯣꯝ ꯁꯥꯝꯔꯥꯖ꯭ꯌꯒꯤ ꯃꯔꯛꯇ ꯑꯊꯧꯕ ꯑꯃ ꯑꯣꯏꯅ ꯂꯧꯅꯔꯤꯕ ꯕꯔꯥꯕꯁꯅꯤ꯫ ꯑꯗꯨꯒ ꯑꯩꯍꯥꯛꯅ ꯃꯍꯥꯛꯀꯤ ꯃꯔꯨꯞꯅꯤ꯫ ꯏꯃꯤꯡꯅ ꯖꯤꯍꯨꯗꯥ꯫ ꯍꯣꯏ, ꯑꯩꯈꯣꯏꯅ ꯅꯍꯥꯛꯀꯤ ꯃꯃꯜ ꯌꯥꯝꯂꯕ ꯃꯇꯦꯡ ꯈꯔꯗꯪ ꯄꯥꯝꯖꯩ꯫ ꯄ꯭ꯔꯚꯨ, ꯑꯁꯣꯝꯅ ꯃꯤꯀꯨꯞ ꯈꯔꯗꯪ ꯂꯦꯡꯁꯤꯟꯕꯤꯔꯛꯁꯤ꯫ ꯄꯨꯖꯥ ꯇꯧꯅꯉꯥꯏ ꯃꯁꯛ ꯑꯣꯏꯔꯕ ꯄꯨꯖ꯭ꯌꯕꯔ, ꯑꯩꯒꯤ ꯂꯧꯁꯤꯡ ꯂꯩꯔꯕ ꯃꯔꯨꯞ ꯌꯦꯍꯨꯗꯥꯗꯒꯤ ꯑꯗꯣꯝꯒꯤ ꯊꯣꯏꯗꯣꯛ ꯍꯦꯟꯗꯣꯛꯂꯕ ꯒꯨꯟꯁꯤꯡ ꯑꯗꯨ ꯇꯥꯖꯔꯦ꯫ ꯑꯗꯨꯒ ꯉꯁꯤꯁꯨ ꯏꯁꯥꯃꯛꯅ ꯃꯤꯠꯅ ꯅꯍꯥꯛꯄꯨ ꯎꯕ ꯐꯪꯖꯔꯦ꯫ ꯉꯁꯤ ꯃꯔꯝꯗꯤ ꯔꯣꯝ ꯁꯥꯝꯔꯥꯖ꯭ꯌ ꯑꯁꯤꯕꯨ ꯃꯥꯡꯍꯟꯅꯅꯕꯒꯤꯗꯃꯛ ꯁꯛꯇꯤ ꯂꯩꯔꯕ ꯊꯥꯡꯁꯥꯡ ꯂꯥꯜꯍꯧꯕꯒꯤ ꯈꯨꯠꯇ ꯂꯩꯔꯦ꯫ ꯂꯥꯜꯍꯧꯕꯒꯤ ꯊꯥꯡꯁꯥꯡꯒꯤ ꯑꯀꯟꯕ ꯄ꯭ꯔꯖꯥꯒꯤ ꯄꯥꯡꯒꯜ ꯑꯗꯨꯗꯤ ꯅꯍꯥꯛꯀꯤ ꯈꯨꯠꯇ ꯂꯩꯔꯦ ꯍꯥꯏꯕꯁꯤ ꯑꯩꯈꯣꯏꯒꯤ ꯑꯆꯦꯠꯄ ꯊꯥꯖꯕꯅꯤ꯫ ꯕꯔꯥꯕꯁ, ꯊꯥꯡꯁꯥꯡ ꯄꯥꯏꯕ ꯃꯤꯅ ꯊꯥꯡꯁꯥꯡꯗ ꯑꯗꯨꯃꯛ ꯃꯁꯤ ꯅꯍꯥꯛꯀꯤ ꯑꯅꯤꯡꯕꯗꯨ ꯊꯨꯡꯍꯟꯕ ꯉꯝꯂꯣꯏ, ꯕꯔꯥꯕꯁ꯫ ꯄꯩꯖꯕꯥꯔ, ꯋꯥꯐꯝ ꯑꯁꯤ ꯌꯥꯝꯅ ꯃꯨꯟꯅ ꯑꯃꯨꯛꯇ ꯑꯗꯣꯝꯒ ꯑꯩꯈꯣꯏꯒꯤ ꯃꯊꯧꯅꯥ ꯂꯩꯔꯕ ꯕꯔꯥꯕꯁꯀ ꯄꯨꯟꯕꯤꯔꯕꯗꯤ ꯔꯣꯝ ꯁꯥꯝꯔꯥꯖ꯭ꯌꯕꯨ ꯄꯨꯡꯃꯥꯡ ꯃꯥꯡꯍꯟꯕ ꯁꯣꯏꯗꯅ ꯃꯥꯏ ꯄꯥꯛꯀꯅꯤ꯫ ꯑꯗꯨꯒ ꯖꯤꯍꯨꯗꯤꯒꯤ ꯂꯩꯕꯥꯛꯁꯨ ꯂꯤꯡꯈꯠꯄ ꯁꯣꯏꯗꯅ ꯉꯝꯒꯅꯤ꯫ ꯖꯤꯍꯨꯗꯥ, ꯅꯪꯒꯤ ꯂꯩꯄꯥꯛꯅ ꯑꯃꯅꯤ, ꯑꯗꯨꯒ ꯑꯩꯒꯤ ꯂꯩꯄꯥꯛꯅ ꯑꯃꯅꯤꯅꯦ, ꯖꯤꯍꯨꯗꯥ꯫ ꯅꯪꯒꯤ ꯂꯩꯄꯥꯛꯅ ꯑꯃꯅꯤ, ꯑꯗꯨꯒ ꯑꯩꯒꯤ ꯂꯩꯄꯥꯛꯅ ꯑꯃꯅꯤ꯫ ꯅꯍꯥꯛꯀꯤ ꯄ꯭ꯔꯖꯥꯒ ꯑꯩꯒꯤ ꯄ꯭ꯔꯖꯥꯒ ꯈꯦꯠꯅꯕ ꯑꯃꯠꯇ ꯂꯩꯇꯦ, ꯄꯨꯖꯕꯔ꯫ ꯑꯀꯤꯕ ꯂꯩꯇꯅ ꯔꯣꯝꯒꯤ ꯂꯥꯟꯃꯤꯕꯨ ꯂꯧꯁꯤꯟꯅꯕꯒꯤ ꯌꯥꯊꯪ ꯑꯗꯨꯇ ꯑꯩꯉꯣꯟꯗ ꯄꯤꯕꯤꯌꯨ꯫ ꯑꯗꯨ ꯑꯣꯏꯔꯕꯗꯤ ꯃꯤꯀꯨꯞꯇ ꯃꯁꯤꯒꯤ ꯆꯥꯎꯔꯤꯕ ꯌꯍꯨꯗꯤ ꯂꯥꯟꯃꯤ ꯑꯩꯈꯣꯏꯒꯤ ꯑꯣꯏꯒꯅꯤ꯫ ꯊꯕꯛ ꯑꯁꯤ ꯕꯔꯥꯕꯁ ꯑꯩꯉꯣꯟꯗ ꯁꯤꯟꯅꯕꯤꯌꯨ꯫ ꯕꯔꯥꯕꯁ, ꯃꯤꯈꯥ ꯄꯣꯟꯗꯨꯅ ꯂꯩꯕꯁꯤꯡꯕꯨ ꯀꯟꯕꯤꯒꯅꯤ꯫ ꯃꯈꯣꯏꯒꯤꯗꯃꯛ ꯁ꯭ꯋꯔꯒꯒꯤ ꯊꯣꯡ ꯍꯥꯡꯗꯣꯛꯄꯤꯒꯅꯤ, ꯕꯔꯥꯕꯁ꯫ ꯑꯗꯨ ꯑꯣꯏꯔꯕꯗꯤ ꯃꯥꯏꯊꯤꯕ ꯄꯤꯕ ꯉꯝꯕꯁꯤꯡꯅ ꯃꯤꯅꯥꯏ ꯑꯣꯏꯅ ꯂꯩꯕ ꯍꯥꯏꯕꯁꯦ ꯀꯥꯟꯅꯗꯕꯅꯤ꯫ ꯅꯨꯡꯁꯤꯕꯒꯤ ꯂꯃꯟ ꯅꯨꯡꯁꯤꯕꯅ ꯁꯤꯡꯕꯗ ꯑꯀꯥꯏꯕ ꯂꯩꯇꯦ꯫ ꯖꯤꯎꯗꯥꯁ, ꯑꯐꯕ ꯃꯤꯒꯤꯇ ꯅꯠꯇꯦ, ꯐꯠꯇꯕ ꯃꯤꯁꯤꯡꯒꯤ ꯃꯊꯛꯇꯁꯨ ꯈꯦꯠꯅꯕꯒꯤ ꯋꯥꯈꯜ ꯊꯝꯗꯕ ꯅꯨꯡꯁꯤꯕꯗꯨ ꯑꯁꯦꯡꯕ ꯅꯨꯡꯁꯤꯕ ꯅꯠꯇꯕ꯭ꯔꯥ? ꯀꯜꯂꯛꯄ, ꯂꯃꯟ ꯈꯨꯝꯕ, ꯏ ꯇꯥꯕꯒꯤ ꯊꯕꯛ ꯇꯧꯒꯅꯨ, ꯕꯔꯥꯕꯁ꯫ ꯀꯔꯝꯅ ꯋꯥꯗꯨ ꯏꯟꯒꯅꯤ, ꯄꯨꯖꯕꯔ? ꯐꯔꯦ, ꯑꯔꯣꯏꯕꯒꯤ ꯑꯣꯏꯅ ꯋꯥ ꯑꯃ ꯍꯪꯒꯦ꯫ ꯑꯩꯈꯣꯏꯒ ꯂꯣꯏꯅꯕꯒꯤ ꯋꯥꯐꯝ ꯑꯁꯤꯗ ꯅꯍꯥꯛ ꯑꯩꯈꯣꯏꯗ ꯁꯛꯇꯤ ꯄꯤꯒꯦꯔꯥ ꯅꯠꯇ꯭ꯔꯒ ꯄꯤꯔꯣꯏꯔꯥ? ꯇꯥꯟꯖꯥ ꯆꯥꯕ ꯃꯇꯝꯗ ꯑꯩꯅ ꯑꯩꯒꯤ ꯊꯋꯥꯏ ꯄꯤꯒꯅꯤ, ꯑꯗꯨꯕꯨ ꯅꯈꯣꯏꯒ ꯂꯣꯏꯅꯕꯒꯤ ꯋꯥꯐꯝꯗꯗꯤ ꯀꯩꯗꯧꯉꯩꯗꯁꯨ ꯑꯩꯉꯣꯟꯗꯒꯤ ꯁꯛꯇꯤ ꯐꯪꯂꯔꯣꯏ, ꯕꯔꯥꯕꯁ꯫ ꯅꯍꯥꯛꯅ ꯌꯥꯗ꯭ꯔꯒ ꯑꯩꯒꯤ ꯊꯕꯛꯅ ꯑꯣꯏꯔꯣꯏꯗ꯭ꯔꯥ? ꯆꯠꯁꯤ, ꯌꯨꯗꯥꯁ, ꯆꯠꯁꯤ, ꯆꯠꯂꯣ꯫ ꯃꯊꯧ ꯇꯥꯔꯕꯗꯤ ꯊꯋꯥꯏ ꯄꯤꯒꯅꯤ꯫ ꯑꯗꯨꯕꯨ ꯅꯈꯣꯏꯒ ꯂꯣꯏꯅꯕꯗꯗꯤ ꯄꯤꯔꯣꯏ꯫ ꯑꯁꯤꯒꯨꯝꯕ ꯋꯥ ꯉꯥꯡꯕꯇꯅ ꯑꯍꯣꯡꯕ ꯄꯨꯔꯛꯀꯅꯤ ꯈꯟꯕꯅꯤ꯫ ꯅꯤꯄꯥꯁꯤꯗ ꯊꯕꯛ ꯇꯧꯃꯤꯟꯅꯕ ꯍꯥꯏꯕꯁꯤ ꯑꯩꯈꯣꯏꯒꯤ ꯑꯄꯨꯟꯕ ꯋꯥꯐꯝꯅꯤ꯫ ꯀꯔꯤ ꯇꯧꯔꯦ ꯖꯨꯗꯥꯁ, ꯄꯟꯊꯧꯔꯕꯗꯤ? ꯕꯔꯥꯕꯁ, ꯃꯍꯥꯛꯀꯤ ꯅꯨꯡꯉꯥꯏꯔꯕ ꯋꯥꯅ ꯑꯩꯕꯨ ꯇꯞꯊꯍꯜꯂꯦ꯫ ꯑꯗꯨꯕꯨ ꯃꯍꯥꯛꯀꯤ ꯑꯉꯛꯄ ꯕꯨꯙꯤ, ꯆꯥꯡꯗꯝꯅꯤꯡꯉꯥꯏ ꯂꯩꯇ꯭ꯔꯕ ꯋꯥꯍꯩ ꯑꯃꯁꯨꯡ ꯄꯥꯡꯒꯜꯅ ꯑꯩꯉꯣꯟꯗ ꯐꯥꯎꯍꯜꯂꯤ꯫ ꯑꯩ ꯑꯅꯤꯡꯕ ꯃꯍꯥꯛꯅ ꯊꯨꯡꯍꯟꯕ ꯁꯣꯏꯗꯅ ꯉꯝꯒꯅꯤ꯫ ꯀꯔꯤ ꯃꯔꯝꯒꯤ ꯖꯨꯗꯥꯁ? ꯑꯩꯕꯨ ꯊꯥꯗꯣꯛꯂꯒ ꯃꯍꯥꯛꯀꯤ ꯁꯦꯕꯣꯛ ꯑꯣꯏꯔꯒꯦ ꯑꯁꯤꯔ ꯖꯨꯗꯥꯁ? ꯁꯦꯕꯣꯛ ꯑꯣꯏꯌꯨ ꯍꯥꯏꯕꯁꯦ ꯊꯃꯣꯏꯅꯨꯡꯒꯤ ꯑꯄꯥꯝꯕꯅꯦ꯫ ꯑꯩꯕꯨ ꯅꯪꯅ ꯉꯥꯛꯄꯤꯌꯨ꯫ ꯀꯔꯤ? ꯐꯩ꯫ ꯆꯠꯂꯣ, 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 ꯖꯨꯗꯥꯁ, ꯆꯠꯂꯣ꯫ ꯅꯪ ꯆꯠꯈ꯭ꯔꯕꯁꯨ ꯑꯩꯉꯣꯟꯗ ꯑꯃꯥꯡꯕ ꯂꯩꯇꯦ꯫ ꯑꯗꯨꯕꯨ ꯑꯩꯒꯤ ꯄꯥꯡꯒꯜꯁꯨ ꯍꯟꯊꯒꯗꯕ ꯂꯩꯇꯦ꯫ ꯅꯍꯥꯛ ꯑꯩꯒꯤ ꯋꯥ ꯑꯁꯤꯕꯨꯗꯤ ꯈꯟꯊꯧ꯫ ꯆꯠꯂꯨ, ꯆꯠꯂꯨ, ꯖꯨꯗꯥꯁ, ꯆꯠꯂꯨ, ꯆꯠꯂꯨ, ꯖꯨꯗꯥꯁ꯫ ꯄ꯭ꯔꯚꯨ! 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 ꯏꯕꯨꯡꯉꯣꯅ ꯁꯤꯗ ꯂꯩꯔꯝꯂꯕꯗꯤ ꯏꯄ꯭ꯋꯥ ꯁꯤꯔꯝꯂꯣꯏꯗꯕꯅꯤꯗꯀꯣ, ꯄ꯭ꯔꯚꯨ꯫ ꯑꯗꯨꯒ ꯍꯧꯖꯤꯛꯁꯨ ꯑꯩꯅ ꯈꯪꯖꯩ, ꯏꯕꯨꯡꯉꯣꯅ ꯏꯁꯣꯔꯒꯤ ꯃꯐꯝꯗ ꯅꯤꯖꯕ ꯈꯤꯕꯤꯛ ꯏꯁꯣꯔꯅ ꯏꯕꯨꯡꯉꯣꯗ ꯄꯤꯅꯕꯤꯒꯅꯤꯅꯦ, ꯄ꯭ꯔꯚꯨ꯫ ꯃꯥꯔꯊꯥ꯫ ꯅꯪꯒꯤ ꯅꯨꯄꯥ ꯍꯤꯡꯒꯠꯀꯅꯤꯅꯦ, ꯃꯥꯔꯊꯥ꯫ ꯄ꯭ꯔꯚꯨ, ꯑꯀꯣꯟꯕ ꯅꯨꯃꯤꯠꯇ ꯍꯤꯡꯒꯠꯄ ꯑꯗꯨꯗ ꯃꯍꯥꯛꯅ ꯍꯤꯡꯒꯠꯀꯅꯤ ꯍꯥꯏꯕ ꯑꯩꯅꯁꯨ ꯈꯪꯖꯩ, ꯄ꯭ꯔꯚꯨ꯫ ꯃꯥꯔꯊꯥ, ꯍꯤꯡꯒꯠꯄ ꯑꯃꯁꯨꯡ ꯍꯤꯡꯕꯗꯨ ꯑꯩꯃꯛꯅꯤ꯫ ꯑꯩꯕꯨ ꯊꯥꯖꯕ ꯃꯤ ꯑꯗꯨꯅ ꯁꯤꯔꯕꯁꯨ ꯍꯤꯡꯒꯅꯤ, ꯑꯗꯨꯒ ꯍꯤꯡꯗꯨꯅ ꯑꯩꯕꯨ ꯊꯥꯖꯕ ꯃꯤ ꯈꯨꯗꯤꯡꯅ ꯀꯩꯗꯧꯉꯩꯗꯁꯨ ꯁꯤꯔꯔꯣꯏ꯫ ꯅꯪꯅ ꯃꯁꯤ ꯊꯥꯖꯕ꯭ꯔꯥ, ꯃꯥꯔꯊꯥ? ꯄ꯭ꯔꯚꯨ, ꯏꯕꯨꯡꯉꯣꯗꯤ ꯏꯁꯣꯔꯒꯤ ꯃꯆꯥꯅꯤꯄꯥ ꯈ꯭ꯔꯤꯁꯇ ꯇꯥꯏꯕꯪ ꯄꯥꯟꯕꯗ ꯂꯦꯡꯕꯤꯔꯛꯂꯤꯕ ꯑꯗꯨꯅꯤ ꯍꯥꯏꯕ ꯑꯩꯅ ꯈꯪꯖꯔꯦ꯫ ꯑꯐꯕꯅꯤ, ꯃꯥꯔꯊꯥ꯫ ꯃꯍꯥꯛꯁꯨ ꯑꯩꯕꯨ ꯑꯃꯨꯛꯇꯪ ꯎꯅꯍꯜꯂꯨ꯫ ꯑꯗꯨꯗꯤ ꯄ꯭ꯔꯚꯨ, ꯏꯕꯨꯡꯉꯣ ꯂꯦꯡꯕꯤꯔꯛꯂꯕꯅꯤꯅ ꯏꯅꯥꯎ ꯃꯔꯤꯌꯝ ꯀꯧꯖꯔꯨꯈꯤꯒꯦ꯫ ꯄ꯭ꯔꯚꯨ, ꯄ꯭ꯔꯚꯨ, ꯅꯅꯥꯏ ꯂꯥꯛꯆꯔꯦ꯫ ꯏꯕꯨꯡꯉꯣꯅ ꯃꯐꯝ ꯑꯁꯤꯗ ꯂꯩꯕꯤꯔꯝꯂꯕꯗꯤ ꯏꯄꯥꯗ ꯁꯤꯔꯝꯂꯣꯏꯗꯕꯅꯤꯅꯦ, ꯄ꯭ꯔꯚꯨ꯫ ꯃꯔꯤꯌꯝ, ꯅꯈꯣꯏꯅ ꯃꯍꯥꯛꯄꯨ ꯀꯗꯥꯏꯗ ꯊꯝꯕꯒꯦ? ꯄ꯭ꯔꯚꯨ, ꯂꯦꯡꯕꯤꯔꯛꯇꯨꯅ ꯌꯦꯡꯕꯤꯌꯨ꯫ ꯑꯣ, ꯂꯁꯥꯔ꯫ ꯌꯦꯡꯉꯨ, ꯌꯦꯡꯉꯨ꯫ ꯃꯍꯥꯛꯅ ꯂꯁꯥꯔꯕꯨ ꯀꯌꯥꯃꯨꯛ ꯅꯨꯡꯁꯤꯕ꯫ ꯃꯃꯤꯠ ꯇꯥꯡꯃꯟꯕ ꯑꯗꯨꯒꯤ ꯃꯃꯤꯠ ꯄꯥꯡꯊꯣꯛꯍꯟꯕꯤꯈꯤꯕ ꯅꯤꯄꯥ ꯑꯁꯤꯅ ꯃꯤ ꯑꯁꯤꯕꯨ ꯁꯤꯗꯅꯕ ꯇꯧꯕ ꯉꯝꯂꯣꯏꯗ꯭ꯔꯥ? ꯅꯠꯇꯦ, ꯉꯝꯒꯅꯤ꯫ ꯁꯣꯏꯗꯅ ꯉꯝꯒꯅꯤ꯫ ꯁꯣꯏꯗꯅ ꯉꯝꯒꯅꯤ꯫ ꯅꯨꯡ ꯑꯗꯨ ꯂꯧꯊꯣꯛꯈꯣ꯫ ꯃꯇꯝ ꯑꯁꯤꯗ ꯍꯛꯆꯥꯡ ꯑꯗꯣ ꯅꯝꯊꯤꯔꯝꯂꯒꯅꯤ, ꯃꯔꯝꯗꯤ ꯃꯍꯥꯛ ꯇꯨꯝꯈꯤꯕ ꯅꯨꯃꯤꯠ 4ꯅꯤ ꯁꯨꯈ꯭ꯔꯦ꯫ ꯃꯥꯔꯊꯥ, ꯅꯪꯅ ꯊꯥꯖꯔꯕꯗꯤ ꯏꯁꯣꯔꯒꯤ ꯃꯇꯤꯛ ꯃꯉꯥꯜ ꯎꯖꯒꯅꯤ꯫ ꯃꯁꯤ ꯑꯩꯅ ꯅꯉꯣꯟꯗ ꯍꯥꯏꯈꯤꯕ ꯅꯠꯇ꯭ꯔꯅꯦ, ꯃꯥꯔꯊꯥ? ꯍꯦ ꯏꯄꯥ, ꯏꯕꯨꯡꯉꯣꯅ ꯑꯩꯒꯤ ꯍꯥꯏꯖꯕ ꯇꯥꯕꯤꯔꯦ ꯍꯥꯏꯗꯨꯅ ꯑꯩꯅ ꯏꯕꯨꯡꯉꯣꯕꯨ ꯊꯥꯒꯠꯆꯩ꯫ ꯑꯗꯨꯒ ꯏꯕꯨꯡꯉꯣꯅ ꯃꯇꯝ ꯂꯩꯕ ꯈꯤꯕꯤꯛꯇ ꯑꯩꯒꯤ ꯍꯥꯏꯖꯕ ꯇꯥꯕꯤ ꯍꯥꯏꯕ ꯑꯩꯅ ꯈꯪꯖꯩ꯫ ꯏꯕꯨꯡꯉꯣꯅ ꯑꯩꯕꯨ ꯌꯥꯕꯤꯔꯦ ꯍꯥꯏꯕ ꯀꯣꯏꯅ ꯂꯦꯞꯂꯤꯕ ꯃꯌꯥꯝ ꯑꯁꯤꯅ ꯈꯪꯅꯅꯕ ꯑꯩꯅ ꯃꯈꯣꯏꯒꯤꯗꯃꯛ ꯍꯥꯏꯖꯔꯦ꯫ ꯂꯥꯁꯥꯔ, ꯃꯣꯡꯐꯝꯗꯒꯤ ꯊꯣꯔꯛꯎ꯫ ꯃꯔꯤꯌꯝ, ꯃꯥꯔꯊꯥ, ꯃꯍꯥꯛꯄꯨ ꯌꯦꯠꯁꯤꯜꯂꯤꯕ ꯑꯁꯤꯕꯒꯤ ꯊꯧꯔꯤ ꯑꯗꯨ ꯊꯣꯛꯄꯤꯗꯨꯅ ꯃꯍꯥꯛꯄꯨ ꯃꯅꯤꯡ ꯇꯝꯅ ꯆꯠꯍꯜꯂꯨ꯫ ꯄ꯭ꯔꯚꯨ, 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 ꯑꯩꯈꯣꯏꯅ ꯏꯕꯨꯡꯉꯣꯕꯨ ꯊꯥꯖꯔꯦ, ꯄ꯭ꯔꯚꯨ꯫ ꯑꯩꯈꯣꯏꯅ ꯏꯕꯨꯡꯉꯣꯕꯨ ꯊꯥꯖꯔꯦ, ꯏꯕꯨꯡꯉꯣꯕꯨ ꯊꯥꯖꯔꯦ, ꯄ꯭ꯔꯚꯨ, ꯏꯕꯨꯡꯉꯣꯕꯨ ꯊꯥꯖꯔꯦ꯫ ꯑꯩꯒꯤ ꯊꯋꯥꯏ ꯁꯤꯒꯗꯧꯕ ꯃꯈꯩ ꯋꯥꯔꯦ꯫ ꯅꯈꯣꯏ ꯑꯁꯤꯗ ꯂꯩꯗꯨꯅ ꯑꯩꯒ ꯂꯣꯏꯅꯅ ꯃꯤꯡꯁꯦꯜ ꯈꯥꯡꯉꯨ꯫ ꯍꯦ ꯏꯄꯥ, ꯃꯁꯤ ꯑꯣꯏꯕ ꯌꯥꯔꯕꯗꯤ ꯑꯩꯉꯣꯟꯗꯒꯤ ꯇꯦꯡꯒꯣꯠ ꯑꯁꯤ ꯂꯥꯟꯊꯣꯛꯁꯅꯨ꯫ ꯑꯗꯨꯝ ꯑꯣꯏꯅꯃꯛ, ꯑꯩꯒꯤ ꯅꯤꯡꯕꯒꯨꯝ ꯑꯣꯏꯗꯗꯨꯅ ꯏꯕꯨꯡꯉꯣꯒꯤ ꯅꯤꯡꯕꯒꯨꯝ ꯑꯣꯏꯕꯤꯔꯤꯕꯅꯤ꯫ ꯄꯤꯇꯔ, ꯖꯥꯀꯣꯕ, ꯖꯣꯍꯥꯟ, ꯅꯈꯣꯏ ꯑꯩꯒ ꯂꯣꯏꯅꯅ ꯄꯨꯡ 1 ꯑꯁꯨꯝ ꯃꯤꯡꯁꯦꯜ ꯈꯥꯡꯕ ꯉꯝꯗ꯭ꯔꯥ? ꯅꯈꯣꯏꯅ ꯑꯊꯦꯝꯕꯗ ꯆꯪꯗꯅꯅꯕ ꯃꯤꯡꯁꯦꯜ ꯈꯥꯡꯗꯨꯅ ꯍꯥꯏꯖꯩ꯫ ꯊꯋꯥꯏꯅꯗꯤ ꯃꯅꯤꯡꯉꯤ, ꯑꯗꯨꯕꯨ ꯍꯛꯆꯥꯡꯅꯗꯤ ꯁꯣꯜꯂꯤ꯫ ꯍꯦ ꯏꯄꯥ, ꯑꯩꯅ ꯃꯁꯤꯕꯨ ꯊꯛꯄ ꯅꯠꯇꯅꯗꯤ, ꯑꯗꯨꯒ ꯃꯁꯤ ꯂꯥꯟꯊꯣꯛꯄ ꯉꯝꯕꯤꯗ꯭ꯔꯕꯗꯤ, ꯏꯕꯨꯡꯉꯣꯒꯤ ꯅꯤꯡꯕ ꯑꯣꯏꯔꯁꯅꯨ꯫ ꯁꯦꯕꯣꯛꯁꯤꯡ, ꯍꯧꯖꯤꯛꯇꯒꯤꯗꯤ ꯅꯈꯣꯏ ꯇꯨꯝꯗꯨꯅ ꯅꯨꯡꯉꯥꯏꯅ ꯄꯣꯊꯥꯖꯔꯣ꯫ ꯌꯦꯡꯉꯨ, ꯄꯨꯡꯐꯝ ꯑꯗꯨ ꯅꯛꯂꯦ꯫ ꯃꯤꯒꯤ ꯃꯆꯥꯅꯤꯄꯥ ꯑꯗꯨꯕꯨ ꯄꯥꯞ ꯆꯦꯟꯕꯁꯤꯡꯒꯤ ꯃꯈꯨꯠꯇ ꯄꯤꯊꯣꯛꯏ꯫ ꯍꯧꯒꯠꯂꯨ, ꯑꯩꯈꯣꯏ ꯆꯠꯂꯁꯤ꯫ ꯌꯦꯡꯉꯨ, ꯑꯩꯕꯨ ꯄꯤꯊꯣꯛꯄ ꯃꯤ ꯑꯗꯨ ꯂꯥꯛꯂꯦ꯫ ꯌꯦꯡꯉꯨ꯫ ꯑꯩꯅ ꯆꯨꯞꯀꯗꯕ ꯃꯍꯥꯛ ꯑꯗꯨꯅꯤ꯫ ꯃꯥꯕꯨ ꯐꯥꯎ꯫ ꯒꯨꯔꯨ꯫ ꯃꯔꯨꯞ, ꯅꯪ ꯀꯔꯤꯒꯤ ꯃꯔꯝꯒꯤꯗꯃꯛ ꯂꯥꯛꯂꯤꯕꯒꯦ? ꯖꯤꯍꯨꯗꯥ, ꯅꯪꯅ ꯃꯤꯒꯤ ꯃꯆꯥꯅꯤꯄꯥ ꯑꯗꯨꯕꯨ ꯆꯨꯞꯄꯅ ꯄꯤꯊꯣꯛꯂꯤꯕ꯭ꯔꯅꯦ? ꯄꯤꯇꯔ, ꯄꯤꯇꯔ, ꯅꯪꯒꯤ ꯊꯥꯡ ꯑꯗꯨ ꯃꯈꯨꯝꯗ ꯑꯃꯨꯛ ꯍꯥꯞꯆꯤꯜꯂꯨ꯫ ꯃꯔꯝꯗꯤ ꯀꯕꯥꯛ ꯊꯥꯡ ꯄꯥꯏꯕ ꯃꯈꯣꯏ ꯄꯨꯝꯅꯃꯛ ꯀꯕꯥꯛ ꯊꯥꯡꯅ ꯃꯥꯡꯒꯅꯤ꯫ ꯑꯗꯨꯒ ꯁ꯭ꯋꯔꯒꯒꯤ ꯗꯨꯠꯁꯤꯡ ꯂꯤꯁꯤꯡ ꯂꯤꯁꯤꯡ ꯑꯩꯅ ꯑꯩꯒꯤ ꯅꯥꯛꯇ ꯍꯧꯖꯤꯛꯃꯛ ꯊꯥꯕꯤꯔꯛꯅꯕ ꯑꯩꯅ ꯏꯄꯥꯗ ꯍꯥꯏꯖꯕ ꯉꯝꯃꯣꯏ ꯍꯥꯏꯕ ꯅꯍꯥꯛꯅ ꯅꯤꯡꯕ꯭ꯔꯥ? ꯑꯗꯨꯒꯨꯝꯅ ꯇꯧꯔꯕꯗꯤ ꯁꯥꯁꯇ꯭ꯔꯅ ꯑꯁꯨꯝꯅ ꯑꯣꯏꯕ ꯇꯥꯔꯦ ꯍꯥꯏꯕꯗꯨ ꯀꯔꯝꯅ ꯊꯨꯡꯂꯝꯒꯗꯒꯦ? ꯅꯈꯣꯏꯅ ꯑꯁꯤ ꯐꯥꯎꯕ ꯌꯥꯔꯣꯏ꯫ ꯇꯥꯀꯨ ꯐꯥꯕꯒꯨꯝꯅ ꯀꯕꯥꯛ ꯊꯥꯡꯒ ꯆꯩꯒ ꯂꯣꯏꯅꯅ ꯑꯩꯕꯨ ꯐꯥꯅꯅꯕ ꯅꯈꯣꯏꯅ ꯊꯣꯛꯂꯛꯂꯕ꯭ꯔꯥ? ꯅꯨꯃꯤꯠ ꯈꯨꯗꯤꯡ ꯑꯩꯅ ꯏꯁꯣꯔ ꯅꯤꯡꯕꯁꯪꯗ ꯇꯝꯕꯤꯗꯨꯅ ꯐꯝꯂꯒꯁꯨ ꯅꯈꯣꯏꯅ ꯑꯩꯕꯨ ꯐꯥꯗꯦ꯫ ꯇꯥꯕꯤꯌꯨ ꯄꯨꯔꯣꯍꯤꯠ ꯂꯦꯞ, ꯑꯩꯅ ꯏꯁꯣꯔꯒꯤ ꯅꯤꯡꯂꯁꯪ ꯑꯗꯨ ꯃꯥꯡꯍꯟꯕ, ꯑꯗꯨꯒ ꯃꯗꯨ ꯅꯨꯃꯤꯠ ꯍꯨꯝꯅꯤꯗ ꯁꯥꯕ ꯉꯝꯃꯤ ꯍꯥꯏꯗꯨꯅ ꯃꯤ ꯑꯁꯤꯅ ꯍꯥꯏꯈ꯭ꯔꯕꯅꯤ꯫ ꯃꯁꯤꯒꯤ ꯃꯔꯤꯗ ꯅꯪ ꯀꯔꯤꯁꯨ ꯈꯨꯝꯂꯔꯣꯏꯗ꯭ꯔꯥ? ꯅꯪꯒꯤ ꯅꯊꯛꯇ ꯃꯤꯁꯤꯡ ꯑꯁꯤꯅ ꯄꯤꯔꯤꯕ ꯁꯥꯈꯤ ꯑꯁꯤ ꯀꯔꯤꯅꯣ? ꯈꯨꯝꯃꯨꯅꯦ, ꯀꯔꯤꯒꯤ ꯇꯨꯃꯤꯟꯅ ꯂꯩꯔꯤꯕꯒꯦ? ꯏꯁꯣꯔꯒꯤ ꯃꯆꯥꯅꯤꯄꯥ ꯈ꯭ꯔꯤꯁꯇ ꯑꯗꯨ ꯅꯪ ꯑꯣꯏ ꯑꯣꯏꯗꯦ ꯑꯩꯈꯣꯏꯗ ꯍꯥꯏꯅꯅꯕ ꯑꯩꯅ ꯅꯪꯕꯨ ꯑꯍꯤꯡꯕ ꯏꯁꯣꯔ ꯌꯦꯡꯗꯨꯅ ꯁꯔꯤ ꯁꯣꯜꯂꯤꯕꯁꯤꯅꯤ꯫ ꯍꯥꯏꯌꯨꯅꯦ, ꯃꯤꯌꯥꯝ ꯃꯃꯥꯡ ꯑꯁꯤꯗ ꯍꯥꯏ꯫ ꯅꯍꯥꯛꯅ ꯍꯥꯏꯈ꯭ꯔꯦ꯫ ꯑꯗꯨꯝ ꯑꯣꯏꯅꯃꯛ ꯑꯩꯅ ꯅꯈꯣꯏꯗ ꯍꯥꯏꯔꯤ, ꯑꯁꯤꯒꯤ ꯃꯇꯨꯡꯗ ꯃꯤꯒꯤ ꯃꯆꯥꯅꯤꯄꯥ ꯑꯗꯨꯅ ꯃꯇꯤꯛ ꯆꯥꯎꯕꯒꯤ ꯌꯦꯠ ꯊꯪꯕꯗ ꯐꯝꯕ ꯑꯃꯁꯨꯡ ꯁ꯭ꯋꯔꯒꯒꯤ ꯂꯩꯆꯤꯜꯗ ꯂꯦꯡꯂꯛꯄ ꯅꯈꯣꯏꯅ ꯎꯒꯅꯤ꯫ ꯀꯔꯤ? ꯀꯔꯤ ꯍꯥꯏꯕ? ꯃꯥꯅ ꯏꯁꯣꯔꯕꯨ ꯊꯤꯅ ꯉꯥꯡꯈ꯭ꯔꯦ꯫ ꯃꯁꯤꯗꯒꯤ ꯍꯦꯟꯅ ꯑꯩꯈꯣꯏꯅ ꯁꯥꯈꯤ ꯂꯧꯕ ꯀꯔꯤ ꯀꯥꯟꯅꯔꯤꯕꯒꯦ? ꯌꯦꯡꯉꯨ, ꯏꯁꯣꯔꯕꯨ ꯊꯤꯅ ꯉꯥꯡꯕꯗꯨ ꯅꯈꯣꯏꯅꯁꯨ ꯇꯁꯦꯡ ꯇꯁꯦꯡꯅ ꯇꯥꯔꯦꯗꯅ꯫ ꯅꯈꯣꯏꯅ ꯀꯔꯤ ꯈꯟꯕꯒꯦ ꯍꯥꯏꯌꯣ꯫ ꯃꯍꯥꯛ ꯁꯤꯕꯗ ꯃꯇꯤꯛ ꯆꯥꯔꯕꯅꯦ꯫ ꯍꯦ ꯈ꯭ꯔꯤꯁꯇ, ꯅꯪꯕꯨ ꯀꯅꯥꯅ ꯐꯨꯕꯒꯦ? ꯑꯩꯈꯣꯏꯗ ꯇꯥꯛꯊꯣꯛꯑꯣ, ꯇꯥꯛꯊꯣꯛꯑꯣ꯫ ꯃꯗꯨꯅ ꯑꯆꯨꯝꯕꯅꯤ, ꯃꯗꯨꯅ ꯑꯆꯨꯝꯕꯅꯤ꯫ ꯍꯧꯖꯤꯛꯇꯤ ꯑꯩꯈꯣꯏꯅ ꯃꯍꯥꯛꯄꯨ ꯂꯩꯉꯥꯛ ꯃꯄꯨ ꯄꯤꯂꯥꯠꯀꯤ ꯃꯃꯥꯡꯗ ꯄꯨꯔꯁꯦ꯫ ꯃꯤ ꯑꯁꯤꯒꯤ ꯃꯊꯛꯇ ꯅꯈꯣꯏꯅ ꯀꯔꯤ ꯊꯥꯖꯤꯟꯕ ꯂꯩꯗꯨꯅ ꯄꯨꯔꯛꯂꯤꯕꯅꯣ? ꯃꯤ ꯑꯁꯤꯅ ꯐꯠꯇꯕ ꯇꯧꯕ ꯃꯤ ꯑꯣꯏꯔꯝꯗ꯭ꯔꯕꯗꯤ ꯑꯩꯈꯣꯏꯅ ꯃꯥꯕꯨ ꯂꯩꯉꯥꯛ ꯃꯄꯨꯗ ꯄꯤꯈꯠꯂꯝꯂꯣꯏꯗꯕꯅꯤ꯫ ꯆꯠꯈꯤꯗꯨꯅ ꯅꯈꯣꯏꯒꯤ ꯋꯥꯌꯦꯜ ꯌꯥꯊꯪ ꯃꯇꯨꯡ ꯏꯟꯅ ꯃꯥꯕꯨ ꯋꯥꯌꯦꯟꯖꯔꯨ꯫ ꯀꯅꯥꯒꯨꯝꯕ ꯃꯤꯕꯨ ꯍꯥꯠꯅꯅꯕ ꯑꯩꯈꯣꯏꯗ ꯁꯛꯇꯤ ꯄꯤꯔꯤꯌꯦ꯫ ꯅꯍꯥꯛꯇꯤ ꯖꯤꯍꯨꯗꯤꯁꯤꯡꯒꯤ ꯅꯤꯡꯊꯧꯔꯥ? ꯃꯁꯤ ꯅꯍꯥꯛ ꯅꯊꯟꯇꯗꯒꯤ ꯍꯥꯏꯕ꯭ꯔꯥ, ꯅꯠꯇ꯭ꯔꯒ ꯑꯇꯩꯁꯤꯡꯅ ꯑꯩꯒꯤ ꯃꯔꯝꯗ ꯅꯉꯣꯟꯗ ꯇꯥꯛꯄꯤꯕ꯭ꯔꯥ? ꯑꯩꯕꯨ ꯖꯤꯍꯨꯗꯤꯔꯅꯦ? ꯅꯍꯥꯛꯀꯤ ꯖꯥꯠꯀꯤ ꯑꯇꯣꯏꯕ ꯄꯨꯔꯣꯍꯤꯠꯁꯤꯡꯅ ꯅꯪꯕꯨ ꯑꯩꯉꯣꯟꯗ ꯄꯤꯊꯣꯛꯂꯦ꯫ ꯅꯪꯅ ꯀꯔꯤ ꯇꯧꯈ꯭ꯔꯕꯒꯦ? ꯑꯩꯒꯤ ꯂꯩꯄꯥꯛ ꯇꯥꯏꯕꯪ ꯄꯥꯟꯕꯁꯤꯒꯤ ꯅꯠꯇꯦ꯫ ꯑꯩꯒꯤ ꯂꯩꯄꯥꯛ ꯇꯥꯏꯕꯪ ꯄꯥꯟꯕꯁꯤꯒꯤ ꯑꯣꯏꯔꯝꯂꯕꯗꯤ, ꯑꯩꯕꯨ ꯖꯤꯍꯨꯗꯤꯁꯤꯡꯗ ꯄꯤꯊꯣꯛꯇꯅꯕ ꯑꯩꯒꯤ ꯏꯅꯥꯏꯁꯤꯡꯒ ꯂꯥꯟ ꯁꯣꯛꯅꯔꯝꯒꯗꯕꯅꯤ꯫ ꯑꯗꯨꯕꯨ ꯍꯧꯖꯤꯛꯇꯤ ꯑꯩꯒꯤ ꯂꯩꯄꯥꯛ ꯃꯐꯝ ꯑꯁꯤꯒꯤ ꯅꯠꯇꯦ꯫ ꯑꯗꯨꯗꯤ ꯅꯪ ꯅꯤꯡꯊꯧꯔꯥ? ꯅꯤꯡꯊꯧꯅꯤ ꯍꯥꯏꯕ ꯅꯍꯥꯛꯅ ꯍꯥꯏꯕꯗꯨꯅꯤ꯫ ꯃꯁꯤꯒꯤꯗꯃꯛ ꯑꯩ ꯄꯣꯛꯂꯕꯅꯤ꯫ ꯑꯗꯨꯒ ꯑꯩꯅ ꯑꯆꯨꯝꯕꯗ ꯁꯥꯈꯤ ꯄꯤꯅꯅꯕ ꯑꯁꯤꯒꯤꯗꯃꯛ ꯑꯩꯅ ꯇꯥꯏꯕꯪ ꯄꯥꯟꯗ ꯂꯥꯛꯄꯅꯤ꯫ ꯑꯆꯨꯝꯕꯒꯤ ꯑꯣꯏꯕ ꯃꯤ ꯈꯨꯗꯤꯡꯅ ꯑꯩꯒꯤ ꯈꯣꯟꯖꯦꯜ ꯇꯥꯏ꯫ ꯑꯆꯨꯝꯕ ꯍꯥꯏꯕꯗꯤ ꯀꯔꯤꯅꯣ? ꯃꯤꯁꯤꯡꯕꯨ ꯁꯦꯔꯥꯟꯅꯕ ꯑꯃꯒꯨꯝꯅ ꯅꯈꯣꯏꯅ ꯃꯤ ꯑꯁꯤꯕꯨ ꯑꯩꯉꯣꯟꯗ ꯄꯨꯔꯛꯂꯦ꯫ ꯌꯦꯡꯉꯨ, ꯑꯩꯅ ꯅꯈꯣꯏꯒꯤ ꯃꯥꯡꯗ ꯃꯍꯥꯛꯄꯨ ꯆꯥꯡ ꯌꯦꯡꯕꯗ ꯅꯈꯣꯏꯅ ꯊꯩꯖꯤꯟ ꯊꯩꯖꯤꯟꯕꯗꯣ ꯑꯩꯅ ꯃꯉꯣꯟꯗ ꯃꯔꯥꯜ ꯀꯔꯤꯃꯠꯇ ꯐꯪꯗꯦ꯫ ꯍꯦꯔꯣꯗꯃꯛꯅꯁꯨ ꯐꯪꯗꯦ꯫ ꯃꯔꯝ ꯑꯗꯨꯅ ꯍꯦꯔꯣꯗꯅ ꯑꯩꯈꯣꯏꯗ ꯃꯥꯕꯨ ꯊꯥꯔꯛꯂꯦ꯫ ꯑꯗꯨꯒ ꯍꯥꯠꯄ ꯃꯇꯤꯛ ꯆꯥꯕ ꯊꯕꯛ ꯃꯍꯥꯛꯅ ꯀꯔꯤꯃꯠꯇ ꯇꯧꯗꯦ꯫ ꯃꯔꯝ ꯑꯗꯨꯅ ꯑꯩꯅ ꯃꯍꯥꯛꯄꯨ ꯆꯩꯔꯥꯛ ꯄꯤꯔꯒ ꯊꯥꯗꯣꯛꯀꯅꯤ꯫ ꯑꯗꯨꯒ ꯑꯔꯥꯡ ꯆꯈꯥꯡꯕꯗ ꯑꯩꯅ ꯅꯈꯣꯏꯒꯤꯗꯃꯛ ꯃꯤ ꯑꯃꯕꯨ ꯊꯥꯗꯣꯛꯄꯤꯅꯕ ꯅꯈꯣꯏꯒꯤ ꯍꯧꯅꯕꯤ ꯂꯩ꯫ ꯃꯔꯝ ꯑꯗꯨꯅ ꯖꯤꯍꯨꯗꯤꯁꯤꯡꯒꯤ ꯅꯤꯡꯊꯧ ꯑꯁꯤꯕꯨ ꯑꯩꯅ ꯅꯈꯣꯏꯒꯤꯗꯃꯛ ꯊꯥꯗꯣꯛꯄꯤꯕ ꯅꯈꯣꯏꯅ ꯄꯥꯝꯕ꯭ꯔꯥ? ꯀꯔꯝꯕꯅꯣ? ꯕꯔꯥꯕꯥꯕꯨꯔꯥ? ꯈ꯭ꯔꯤꯁꯇ ꯀꯧꯕ ꯖꯤꯁꯨꯕꯨꯔꯥ? ꯃꯍꯥꯛꯄꯨ ꯅꯠꯇꯦ, ꯕꯔꯥꯕꯥ꯫ ꯁꯤꯐꯥꯏꯁꯥ, ꯖꯤꯁꯨꯕꯨ ꯊꯤꯅ ꯌꯩꯗꯨꯅ ꯋꯥꯔꯛꯂꯒ ꯑꯃꯨꯛ ꯄꯨꯔꯛꯎ꯫ ꯌꯦꯡꯉꯨ, ꯃꯍꯥꯛ ꯑꯁꯤ ꯈ꯭ꯔꯤꯁꯇ ꯀꯧꯕ ꯖꯤꯁꯨꯕꯨ ꯑꯩꯅ ꯀꯔꯤ ꯇꯧꯒꯗꯒꯦ? ꯃꯍꯥꯛꯅ ꯀꯔꯤ ꯐꯠꯇꯕ ꯇꯧꯈ꯭ꯔꯕꯒꯦ? ꯃꯥꯕꯨ ꯀ꯭ꯔꯣꯁꯇ ꯍꯥꯠꯂꯣ! ꯅꯈꯣꯏꯃꯛꯅ ꯃꯍꯥꯛꯄꯨ ꯄꯨꯗꯨꯅ ꯀ꯭ꯔꯣꯁꯇ ꯍꯥꯠꯆꯔꯨ, ꯃꯔꯝꯗꯤ ꯑꯩꯅꯗꯤ ꯃꯉꯣꯟꯗ ꯃꯔꯥꯜ ꯑꯃꯠꯇ ꯐꯪꯗꯦ꯫ ꯑꯩꯈꯣꯏꯒꯤ ꯋꯥꯌꯦꯜ ꯌꯥꯊꯪ ꯂꯩ꯫ ꯑꯗꯨꯒꯤ ꯃꯇꯨꯡ ꯏꯟꯅ ꯃꯍꯥꯛ ꯃꯁꯥꯃꯛ ꯁꯤꯐꯝ ꯊꯣꯛꯏ꯫ ꯃꯔꯝꯗꯤ ꯃꯍꯥꯛꯅ ꯃꯁꯥ ꯃꯊꯟꯇꯕꯨ ꯏꯁꯣꯔꯒꯤ ꯃꯆꯥꯅꯤꯄꯥ ꯑꯣꯏꯍꯟꯈ꯭ꯔꯦ꯫ ꯀꯗꯥꯏꯗꯒꯤꯅꯣ? ꯑꯩꯉꯣꯟꯗ ꯅꯪ ꯋꯥ ꯉꯥꯡꯂꯣꯏꯗ꯭ꯔꯥ? ꯅꯪꯕꯨ ꯊꯥꯗꯣꯛꯅꯕ ꯃꯇꯤꯛ ꯑꯃꯁꯨꯡ ꯀ꯭ꯔꯨꯁꯇ ꯍꯥꯠꯅꯕ ꯃꯇꯤꯛ ꯑꯩꯒꯤ ꯂꯩ ꯍꯥꯏꯕ ꯅꯪ ꯈꯪꯗ꯭ꯔꯥ? ꯅꯉꯣꯟꯗ ꯃꯊꯛꯂꯣꯝꯗꯒꯤ ꯁꯛꯇꯤ ꯄꯤꯕꯤꯔꯝꯗ꯭ꯔꯕꯗꯤ, ꯏꯊꯛꯇ ꯅꯪꯒꯤ ꯁꯛꯇꯤ ꯀꯔꯤ ꯑꯃꯠꯇ ꯂꯩꯔꯝꯂꯣꯏꯗꯕꯅꯤ꯫ ꯃꯔꯝ ꯑꯁꯤꯒꯤꯗꯃꯛ ꯑꯩꯕꯨ ꯅꯉꯣꯟꯗ ꯄꯤꯊꯣꯛꯄ ꯃꯍꯥꯛ ꯑꯗꯨꯒꯤ ꯄꯥꯞ ꯍꯦꯟꯅ ꯆꯥꯎꯏ꯫ ꯅꯍꯥꯛꯅ ꯃꯤ ꯑꯁꯤꯕꯨ ꯊꯥꯗꯣꯛꯂꯕꯗꯤ ꯅꯍꯥꯛꯇꯤ ꯀꯩꯁꯥꯔꯒꯤ ꯃꯔꯨꯞ ꯅꯠꯇꯦ꯫ ꯃꯁꯥ ꯃꯊꯟꯇꯕꯨ ꯅꯤꯡꯊꯧ ꯑꯣꯏꯍꯟꯖꯕ ꯃꯤ ꯈꯨꯗꯤꯡꯅ ꯀꯩꯁꯥꯔꯒꯤ ꯃꯊꯛꯇ ꯋꯥ ꯉꯥꯡꯒꯅꯤ꯫ ꯌꯦꯡꯉꯨ, ꯅꯈꯣꯏꯒꯤ ꯅꯤꯡꯊꯧ꯫ ꯄꯨꯊꯣꯛꯈ꯭ꯔꯣ! ꯅꯈꯣꯏꯒꯤ ꯅꯤꯡꯊꯧꯕꯨ ꯑꯩꯅ ꯀ꯭ꯔꯣꯁꯇ ꯍꯥꯠꯀꯗ꯭ꯔꯥ? ꯍꯧꯖꯤꯛꯇꯤ ꯏꯔꯥꯜ ꯂꯩꯇ꯭ꯔꯦ ꯈꯪꯅꯅꯕ ꯁꯤꯡꯕꯁꯤꯗ ꯄꯨꯝꯕ ꯇꯥꯝꯊꯣꯛꯈ꯭ꯔꯦ꯫ ꯌꯦꯡꯉꯨ, ꯙꯔꯃ ꯆꯦꯟꯕ ꯃꯤ ꯑꯁꯤꯒꯤ ꯏꯒꯤ ꯃꯔꯝꯗ ꯑꯩꯒꯤ ꯏꯔꯥꯜ ꯂꯩꯇꯦ꯫ ꯅꯈꯣꯏꯒꯤ ꯅꯁꯔꯨꯛꯅꯤ꯫ ꯃꯍꯥꯛꯀꯤ ꯏ ꯑꯩꯈꯣꯏꯒꯤ ꯑꯃꯁꯨꯡ ꯏꯆꯥꯁꯤꯡꯒꯤ ꯃꯊꯛꯇ ꯇꯥꯕ! ꯈ꯭ꯔꯤꯁꯇ ꯖꯤꯁꯨꯕꯨ ꯅꯈꯣꯏꯅ ꯀ꯭ꯔꯣꯁꯇ ꯍꯥꯠꯆꯔꯨꯔꯣ꯫ ꯑꯗꯨꯒ ꯂꯥꯡꯂꯤꯕ ꯕꯔꯥꯕꯥꯕꯨ ꯃꯅꯤꯡ ꯇꯝꯅꯅꯕ ꯀꯩꯁꯨꯝꯁꯪꯗꯒꯤ ꯊꯥꯗꯣꯛꯈꯣ꯫ ꯉꯁꯤ ꯀꯂꯥꯒꯤ ꯁꯪꯁꯥꯔ ꯑꯁꯤꯗ ꯃꯇꯝ ꯀꯨꯏꯅꯗꯒꯤ ꯃꯅꯤꯄꯨꯔ ꯏꯚꯥꯟꯖꯦꯂꯤꯁꯇꯤꯛ ꯊꯤꯌꯦꯇꯔꯅ ꯄ꯭ꯔꯥꯊꯅꯥꯒ ꯂꯣꯏꯅꯅ ꯍꯣꯠꯅꯖꯗꯨꯅ ꯗ꯭ꯔꯃꯥꯇꯥꯏꯖ ꯇꯧꯗꯨꯅ ꯏꯁꯣꯔꯒꯤ ꯊꯧꯖꯥꯜ ꯐꯪꯖꯗꯨꯅ ꯇꯥꯏꯕꯪ ꯎꯁꯤꯜ ꯀꯧꯕ ꯃꯤꯊꯣꯜ ꯑꯁꯤ ꯂꯧꯖꯗꯨꯅ ꯐꯣꯡꯗꯣꯛꯆꯕꯅꯤ꯫ ꯗ꯭ꯔꯃꯥ ꯑꯁꯤꯅ ꯁꯃꯥꯖ ꯁꯦꯡꯗꯣꯛꯄꯗ ꯃꯇꯦꯡ ꯈꯔꯗ ꯑꯣꯏꯔꯕꯁꯨ ꯄꯥꯡꯕ ꯌꯥꯒꯗ꯭ꯔꯥ ꯈꯟꯖꯗꯨꯅ ꯀꯦꯁꯦꯠ ꯑꯣꯏꯅ ꯐꯣꯡꯖꯕꯅꯤ꯫ ꯃꯁꯤꯒꯤ ꯑꯁꯣꯏ ꯑꯉꯥꯝ ꯈꯤꯕꯤ ꯇꯥꯕꯤꯔꯤꯕꯁꯤꯡꯅ ꯏꯁꯣꯔꯒꯤ ꯃꯤꯡꯗ ꯉꯥꯛꯄꯤꯒꯅꯤ꯫ ꯀꯔꯤꯒꯨꯝꯕ ꯏꯁꯣꯔꯒꯤ ꯊꯧꯔꯥꯡ ꯂꯩꯔꯕꯗꯤ ꯑꯅꯤꯁꯨꯕ ꯚꯣꯂꯨꯝ ꯐꯣꯡꯅꯕ ꯍꯣꯠꯅꯖꯒꯅꯤ꯫ ꯑꯔꯣꯏꯕꯗ ꯇꯥꯕꯤꯔꯤꯕꯁꯤꯡꯕꯨ ꯄ꯭ꯔꯚꯨꯒꯤ ꯃꯤꯡꯗ ꯊꯥꯒꯠꯆꯔꯤ꯫ ꯑꯥꯃꯦꯟ꯫